Hello friends, Assam Creative Study Manipuri ꯍꯥꯏꯔꯤꯕ ꯌꯨꯇ꯭ꯌꯨꯕ ꯆꯦꯅꯦꯜ ꯑꯁꯤꯗ ꯃꯌꯥꯝꯕꯨ ꯇꯔꯥꯝꯅ ꯑꯣꯛꯆꯔꯤ꯫ ꯉꯁꯤꯁꯦ ꯑꯩꯈꯣꯏ ꯃꯦꯊꯁꯇꯒꯤ ꯔꯦꯁꯤꯌꯣ ꯍꯥꯏꯔꯤꯕ ꯆꯦꯞꯇꯔ ꯑꯗꯣ ꯍꯧꯖꯒꯅꯤ꯫ ꯑꯗꯣ ꯔꯦꯁꯤꯌꯣꯁꯤ ꯑꯩꯈꯣꯏ ꯌꯦꯡꯁꯤ ꯀꯃꯥꯏꯅ ꯇꯧꯏꯅ ꯍꯥꯏꯕꯗꯣ꯫ ꯉꯁꯤ ꯇꯧꯒꯗꯕ ꯆꯦꯞꯇꯔ ꯑꯁꯤꯒꯤ ꯃꯃꯤꯡ ꯀꯩꯅꯣ? ꯔꯦꯁꯤꯌꯣ ꯍꯥꯏꯕ꯫ ꯔꯦꯁꯤꯌꯣꯒꯤ ꯁꯤꯝꯕꯣꯜ ꯀꯔꯤꯅꯣ? ꯁꯤꯒꯤ ꯗꯣꯠ ꯑꯅꯤꯁꯦ, ꯁꯤꯅ ꯔꯦꯁꯤꯌꯣꯒꯤ ꯁꯤꯝꯕꯣꯜꯅꯤ꯫ ꯑꯗꯣ ꯔꯦꯁꯤꯌꯣꯒꯤ ꯗꯦꯐꯤꯅꯦꯁꯟꯁꯤ ꯀꯩꯅꯣ? ꯔꯦꯁꯤꯌꯣꯁꯤ ꯑꯩꯈꯣꯏꯅ ꯁꯄꯣꯁ ꯄꯣꯠ ꯑꯅꯤꯈꯛ ꯆꯥꯡꯗꯝꯅꯕ ꯍꯥꯏꯕ ꯇꯥꯔꯦꯀꯣ꯫ ꯄꯣꯠ ꯑꯅꯤꯈꯛ ꯆꯥꯡꯗꯝꯅꯕ, ꯕꯠ ꯌꯨꯅꯤꯠꯁꯨ ꯃꯥꯟꯅꯕ ꯃꯊꯧ ꯇꯥꯅꯤ꯫ ꯁꯄꯣꯁ ꯑꯩꯅ ꯍꯥꯏꯔꯣ, 1 ꯔꯨꯄꯤꯁꯤꯒ 10 ꯄꯦꯁꯁꯦ ꯑꯅꯤꯁꯤꯒꯤ ꯔꯦꯁꯤꯌꯣ ꯀꯌꯥ ꯑꯣꯏꯅꯤꯅ꯫ ꯑꯗꯨ ꯑꯣꯏꯗꯤ ꯑꯩꯈꯣꯏ ꯑꯍꯥꯟꯕꯗ ꯀꯔꯤ ꯇꯧꯅꯤ? ꯁꯤꯅ ꯀꯩꯅꯣ? ꯄꯦꯁꯅꯤ꯫ ꯁꯤꯅ ꯄꯦꯁꯅꯤ, ꯑꯃꯁꯤꯅ ꯔꯨꯄꯤꯅꯤ꯫ ꯑꯗꯨ ꯑꯣꯏꯗꯤ ꯌꯨꯅꯤꯠꯁꯦ ꯑꯩꯅ 1 ꯔꯨꯄꯤꯁꯦ 1 ꯏꯟꯇꯨ 100 ꯄꯦꯁ ꯄꯩꯁꯥꯗ ꯁꯥꯗꯣꯛꯑꯅꯤ꯫ ꯁꯣꯝꯗꯁꯨ ꯄꯩꯁꯥ ꯑꯣꯏꯔꯦ, ꯑꯅꯤꯃꯛꯁꯨ ꯄꯦꯁ ꯑꯣꯏꯔꯦ꯫ ꯑꯗꯨ ꯑꯣꯏꯗꯤ ꯁꯤꯒꯤ ꯄꯤꯁꯦ, ꯄꯤꯁꯤ ꯀꯦꯟꯁꯦꯜ ꯆꯠꯈ꯭ꯔꯅꯤ, ꯄꯤꯒ ꯄꯤꯒ ꯀꯦꯟꯁꯦꯜ ꯆꯠꯂꯅꯤ꯫ ꯑꯗꯨꯒꯤ ꯃꯇꯨꯡꯗ ꯖꯤꯔꯣꯒ ꯖꯤꯔꯣꯒ ꯀꯦꯟꯁꯦꯜ ꯆꯠꯂꯦ꯫ ꯑꯗꯨ ꯑꯣꯏꯗꯤ 10 ꯑꯃ 10, ꯔꯦꯁꯤꯌꯣ 1 ꯁꯤꯅꯤ ꯔꯦꯁꯤꯌꯣꯒꯤ ꯀꯟꯁꯦꯞ꯫ ꯃꯊꯪꯗ ꯑꯩꯅ ꯑꯃꯨꯛ ꯍꯥꯏꯔꯣ, ꯍꯥꯐ ꯂꯩꯔꯦ, ꯑꯗꯨꯒꯤ ꯃꯇꯨꯡꯗ 2/3, ꯑꯅꯤꯃꯛꯁꯤꯒꯤ ꯔꯦꯁꯤꯌꯣ ꯄꯨꯊꯣꯛꯑꯣ ꯍꯥꯏꯅ꯫ ꯑꯗꯨꯗꯤ ꯀꯔꯤ ꯑꯣꯏꯅꯤ? ꯑꯩꯈꯣꯏ ꯑꯍꯥꯟꯕꯗ ꯀ꯭ꯔꯣꯁ ꯃꯜꯇꯤꯄ꯭ꯂꯤꯀꯦꯁꯟ ꯇꯧꯅꯦꯕ꯫ ꯁꯤ ꯑꯍꯨꯝꯒ ꯑꯃꯒ ꯄꯨꯔꯤꯅꯔꯅꯤ꯫ ꯁꯤꯅ ꯑꯍꯥꯟꯕꯗ ꯀꯔꯤ ꯂꯥꯛꯀꯅꯤ? ꯑꯍꯨꯝ ꯑꯃ ꯑꯍꯨꯝ, ꯃꯊꯪꯗ ꯑꯅꯤꯒ ꯑꯅꯤꯒ ꯑꯃꯨꯛ ꯄꯨꯔꯤꯅꯔꯅꯤ, ꯀꯔꯤ ꯑꯣꯏꯔꯦ? ꯑꯅꯤ ꯑꯅꯤ ꯃꯔꯤ ꯂꯥꯛꯑꯦ꯫ ꯁꯤ ꯑꯣꯏꯔꯦ ꯍꯥꯐ ꯔꯦꯁꯤꯌꯣ 2/3ꯒꯤ ꯔꯦꯁꯤꯌꯣꯁꯤ ꯀꯔꯤ ꯑꯣꯏꯔꯦ? 3 ꯔꯦꯁꯤꯌꯣ 4 ꯂꯩꯔꯦ꯫ ꯃꯊꯪꯗ ꯑꯃꯨꯛꯀ ꯑꯩꯅ ꯍꯥꯏꯔꯣ, 0.4 ꯔꯦꯁꯤꯌꯣ 0.5, ꯑꯅꯤꯁꯤꯒꯤ ꯔꯦꯁꯤꯌꯣ ꯀꯃꯥꯏꯅ ꯄꯨꯊꯣꯛꯀꯅꯤ? ꯑꯗꯨꯑꯣꯏꯗꯤ ꯑꯩꯈꯣꯏ ꯁꯤꯒꯤꯁꯤ ꯀꯩꯅꯣ? ꯗꯦꯁꯤꯃꯦꯜꯅꯤ꯫ ꯗꯦꯁꯤꯃꯦꯜꯗꯒꯤ ꯐ꯭ꯔꯦꯛꯁꯟꯗ ꯁꯥꯗꯣꯛꯄꯒꯤꯗꯃꯛꯇ ꯃꯊꯛꯀꯤ ꯃꯁꯤꯡꯗꯨ ꯏꯔꯅꯤ꯫ ꯑꯗꯨꯒꯤ ꯃꯇꯨꯡꯗ ꯄꯣꯏꯟꯒꯤ ꯃꯇꯨꯡꯗ ꯃꯁꯤꯡ ꯑꯃ ꯁꯣ ꯖꯤꯔꯣ ꯑꯃꯈꯛ ꯂꯥꯛꯑꯅꯤ꯫ ꯁꯤ ꯂꯩꯔꯦ꯫ ꯔꯦꯁꯤꯌꯣ ꯁꯦꯝ ꯁꯤꯁꯨ 0.5ꯁꯦ 5/10 ꯍꯥꯏꯅ ꯏꯔꯅꯤꯀꯣ꯫ ꯁꯤꯗ ꯄꯣꯠ ꯑꯃꯈꯛꯇꯪ ꯑꯩ ꯀꯣꯟꯅ ꯍꯥꯏꯒꯦ꯫ ꯁꯤꯒꯤ 10ꯁꯦ ꯀꯛꯅꯔꯅꯤ, 10ꯒ 10ꯒ꯫ ꯑꯗꯣ ꯂꯦꯝꯍꯧꯔꯤꯁꯦ ꯀꯩꯅꯣ? 4 ꯔꯦꯁꯤꯌꯣ 5 ꯑꯁꯤꯅꯤꯀꯣ꯫ ꯍꯧꯖꯤꯛ ꯁꯤꯒꯤ ꯄ꯭ꯔꯣꯕ꯭ꯂꯦꯝꯁꯤꯗ ꯄꯣꯠ ꯑꯃꯈꯛꯇꯪ ꯑꯩ ꯍꯥꯏꯖꯅꯤꯡꯉꯤ꯫ ꯁꯤꯒꯤ ꯄꯣꯏꯟꯒꯤ ꯃꯇꯨꯡꯗ ꯃꯁꯤꯡ ꯑꯃꯈꯛꯇꯅꯤ ꯌꯥꯎꯔꯤꯁꯤ꯫ ꯁꯣꯝꯗꯁꯨ ꯄꯣꯏꯟꯒꯤ ꯃꯇꯨꯡꯗ ꯃꯁꯤꯡ ꯑꯃꯈꯛꯇꯅꯤ꯫ ꯃꯔꯝ ꯑꯗꯨꯅ ꯁꯤꯒꯤ ꯄꯣꯏꯟꯁꯦ ꯀꯦꯟꯁꯦꯜ ꯇꯧꯔꯒ ꯗꯥꯏꯔꯦꯛ 4 ꯔꯦꯁꯤꯌꯣ 5 ꯍꯥꯏꯅꯁꯨ ꯏꯕ ꯌꯥꯏ꯫ ꯃꯊꯪꯗ ꯍꯧꯖꯤꯛ ꯑꯃꯨꯛ ꯌꯦꯡꯁꯤ꯫ ꯑꯩꯅ ꯁꯄꯣꯁ A ratio Bꯁꯦ 1 ꯔꯦꯁꯤꯌꯣ 2ꯅꯤ ꯍꯥꯏꯔꯣ꯫ ꯑꯗꯨꯒꯤ ꯃꯇꯨꯡꯗ B ratio Cꯁꯦ 3 ꯔꯦꯁꯤꯌꯣ 4ꯅꯤ ꯍꯥꯏꯔꯣ꯫ ꯑꯗꯨ ꯑꯣꯏꯕ ꯇꯥꯔꯕꯗꯤ A ratio B ratio Cꯁꯦ ꯀꯔꯤ ꯑꯣꯏꯅꯤ? ꯁꯤꯒꯤ ꯚꯦꯂꯨ ꯀꯃꯥꯏꯅ ꯄꯨꯊꯣꯛꯀꯅꯤ? ꯁꯤꯒꯤꯁꯤ ꯃꯑꯣꯡ ꯑꯅꯤꯗ ꯇꯧꯕ ꯌꯥꯅꯤ꯫ ꯑꯗꯣ ꯑꯩꯈꯣꯏ ꯑꯍꯥꯟꯕꯗ ꯀꯔꯤ ꯏꯅꯤ? A ꯏꯔꯅꯤ, B ꯏꯔꯅꯤ, C ꯏꯔꯅꯤ꯫ A ratio B ꯍꯥꯏꯗꯤ Aꯒꯤ ꯚꯦꯂꯨ 1ꯅꯤ, Bꯒꯤ ꯚꯦꯂꯨꯅ 2ꯅꯤ꯫ ꯁꯣ Aꯒꯤ ꯚꯦꯂꯨ 1, Bꯒꯤ ꯚꯦꯂꯨ 2 ꯂꯩꯔꯦ꯫ ꯃꯊꯪꯒꯤꯗ ꯑꯃꯨꯛ ꯌꯦꯡꯁꯤ, Bꯒꯤ ꯚꯦꯂꯨ 3ꯅꯤ, ꯁꯦꯀꯦꯟ ꯂꯥꯏꯟꯗ ꯂꯥꯛꯀꯅꯤ, Bꯒꯤ ꯚꯦꯂꯨ 3ꯅꯤ꯫ ꯅꯦꯛꯁ Cꯒꯤ ꯚꯦꯂꯨꯅ ꯀꯩꯅꯣ? 4ꯅꯤ, Cꯒꯤ ꯚꯦꯂꯨ ꯁꯤꯒ 4 ꯂꯥꯛꯑꯅꯤ꯫ ꯍꯧꯖꯤꯛ ꯑꯩꯈꯣꯏ ꯀꯃꯥꯏꯅ ꯇꯧꯅꯤ? ꯁꯤ ꯌꯦꯡꯁꯤ, ꯍꯧꯖꯤꯛ ꯁꯤꯒꯤ ꯂꯦꯝꯍꯧꯔꯤꯕ ꯃꯐꯝꯁꯦ, ꯃꯁꯤꯡ ꯌꯥꯎꯗꯕ ꯃꯐꯝꯁꯦ, ꯁꯤꯗ ꯀꯔꯤ ꯄꯨꯔꯛꯀꯅꯤ? ꯁꯤꯒꯤꯁꯦ 2ꯁꯤ ꯄꯨꯔꯛꯀꯅꯦꯕ꯫ ꯁꯤꯒꯤ 2ꯁꯦ, ꯃꯃꯥꯡꯒꯤ 2ꯁꯦ ꯇꯨꯡꯗ ꯄꯨꯔꯛꯀꯅꯤ꯫ ꯁꯣ ꯁꯤ ꯇꯨꯡꯒꯤ ꯑꯍꯨꯝꯁꯤꯅ ꯃꯃꯥꯡꯗ ꯄꯨꯔꯛꯑꯅꯤ꯫ ꯑꯗꯨꯒꯤ ꯃꯇꯨꯡꯗ ꯑꯩꯈꯣꯏ ꯄꯨꯔꯤꯔꯅꯤ꯫ ꯄꯨꯔꯤꯔꯒ 3 1 3 ꯔꯦꯁꯤꯌꯣ 3 2 6 ꯔꯦꯁꯤꯌꯣ 4 2 8 ꯁꯤ ꯑꯣꯏꯔꯦ꯫ ꯑꯗꯨꯗꯤ A ratio B ratio Cꯁꯤ ꯀꯔꯤ ꯑꯣꯏꯔꯦ? 3 ꯔꯦꯁꯤꯌꯣ 6 ꯔꯦꯁꯤꯌꯣ 8 ꯑꯣꯏꯔꯦꯕꯀꯣ꯫ ꯑꯗꯣ ꯑꯇꯣꯞꯄ ꯃꯦꯊꯠ ꯑꯃꯗꯁꯨ ꯑꯩꯈꯣꯏꯅ ꯀꯃꯥꯏꯅ ꯇꯧꯅꯤ ꯌꯦꯡꯁꯤ꯫ A ratio Bꯁꯤ ꯀꯌꯥꯅꯣ? 1 ꯔꯦꯁꯤꯌꯣ 2ꯅꯦꯕ꯫ ꯁꯣꯝꯗ ꯑꯃꯨꯛ ꯌꯦꯡꯁꯤ, B ratio Cꯁꯤ ꯀꯔꯤꯅꯣ? 3 ꯔꯦꯁꯤꯌꯣ 4ꯅꯦꯕꯀꯣ꯫ ꯍꯧꯖꯤꯛ ꯑꯩꯈꯣꯏꯅ ꯌꯦꯡꯗꯣꯔꯤꯁꯦ ꯁꯤꯗ ꯍꯟꯖꯤꯟꯕ ꯃꯁꯤꯡꯁꯦ, Bꯁꯦ, Bꯒꯤ ꯚꯦꯂꯨꯁꯦ ꯑꯅꯤꯔꯛ ꯍꯟꯅ ꯌꯥꯎꯔꯤ, ꯃꯔꯝ ꯑꯗꯨꯅ Bꯒꯤ ꯚꯦꯂꯨꯁꯦ ꯑꯩꯈꯣꯏ ꯃꯥꯟꯅꯍꯟꯕ ꯃꯊꯧ ꯇꯥꯏ꯫ Bꯒꯤ ꯚꯦꯂꯨ ꯁꯣꯝꯗꯅ 2, ꯅꯥꯀꯟ ꯑꯃꯗꯅ 3ꯅꯤ꯫ ꯁꯣ 2ꯒ 3ꯒꯁꯦ LCM ꯂꯧꯔꯅꯤ, 2ꯒ 3ꯒ LCM ꯂꯧꯅꯤ꯫ ꯑꯅꯤꯃꯛꯁꯤ ꯌꯦꯟꯅꯕ ꯌꯥꯗꯦ, ꯃꯔꯝ ꯑꯗꯨꯅ ꯗꯥꯏꯔꯦꯛ ꯃꯜꯇꯤꯄ꯭ꯂꯥꯏ ꯇꯧꯔꯗꯤ ꯀꯔꯤ ꯑꯣꯏꯔꯦ? 2 3 6 ꯑꯣꯏꯔꯦꯀꯣ꯫ ꯑꯗꯨꯑꯣꯏꯗꯤ ꯍꯧꯖꯤꯛ 2ꯗꯒꯤ 6 ꯁꯦꯝꯕꯒꯤꯗꯃꯛꯇ 3 ꯄꯨꯔꯤꯅꯕ ꯇꯥꯔꯦ꯫ ꯁꯤꯗꯁꯨ 3, ꯁꯣꯝꯗꯁꯨ ꯅꯥꯀꯟ ꯑꯃꯗ 3 ꯄꯨꯔꯤꯔꯗꯤ ꯑꯃꯗꯨꯗꯁꯨ 3 ꯄꯨꯔꯤꯅꯤ꯫ ꯍꯧꯖꯤꯛ 3ꯗ 6 ꯁꯦꯝꯕꯒꯤꯗꯃꯛꯇ 2 ꯄꯨꯔꯤꯅꯕ ꯃꯊꯧ ꯇꯥꯏ꯫ ꯁꯤꯒ 2 ꯄꯨꯔꯤꯅꯔꯃꯤꯅ ꯁꯤꯒꯁꯨ 2 ꯄꯨꯔꯤꯅꯤ꯫ ꯑꯗꯨꯑꯣꯏꯗꯤ ꯀꯌꯥ ꯑꯣꯏꯔꯦ? 3 1 3 ꯂꯩꯔꯦ, ꯁꯣꯝꯗꯅ 2 3 6 ꯂꯩꯔꯦ, ꯁꯣꯝꯗꯁꯨ 6, 3 2 6, 4 2 8 ꯂꯩꯔꯦ꯫ ꯁꯣ ꯍꯧꯖꯤꯛ ꯌꯦꯡꯁꯤꯀꯣ, Bꯒꯤ ꯚꯦꯂꯨ ꯁꯣꯝꯗꯁꯨ 6 ꯑꯣꯏꯔꯦ, ꯑꯗꯨꯒ Bꯒꯤ ꯚꯦꯂꯨ ꯁꯣꯝꯗꯁꯨ 6 ꯑꯣꯏꯔꯦ꯫ ꯑꯗꯨꯗꯤ A ratio B ratio C ꯀꯔꯤ ꯑꯣꯏꯔꯅꯤ? Aꯒꯤ ꯚꯦꯂꯨ ꯀꯌꯥꯅꯣ? 3 ꯂꯩꯔꯦ꯫ Bꯒꯤ ꯚꯦꯂꯨ 6 ꯂꯩꯔꯦ, Cꯒꯤ ꯚꯦꯂꯨ 8 ꯂꯩꯔꯦ꯫ ꯁꯣ ꯑꯅꯤꯃꯛꯁꯤ ꯆꯞ ꯃꯥꯟꯅꯩ꯫ ꯁꯤꯒꯤ ꯃꯦꯊꯠꯁꯤꯅꯗꯤ ꯈꯤꯇꯪ ꯂꯥꯏ, ꯁꯤꯁꯨ ꯑꯈꯪꯕ ꯃꯤꯒꯤꯗꯤ ꯑꯗꯨꯝ ꯂꯥꯏ꯫ ꯑꯥꯏ ꯊꯤꯡꯛ ꯃꯌꯥꯝ ꯌꯦꯡꯕꯤꯔꯤꯕ ꯏꯆꯤꯟ ꯏꯅꯥꯎ ꯈ꯭ꯋꯥꯏ ꯄꯨꯝꯅꯃꯛꯁꯦ ꯒ꯭ꯌꯥꯟ ꯁꯣꯏꯗꯅ ꯇꯥꯕꯤꯔꯝꯒꯅꯦꯅ ꯈꯜꯂꯤ꯫ ꯁꯤꯅꯤ ꯔꯦꯁꯤꯌꯣꯒꯤ ꯏꯝꯄꯣꯔꯇꯦꯟ ꯀꯟꯁꯦꯞ ꯈꯔ꯫ ꯍꯧꯖꯤꯛ ꯃꯊꯪꯒꯤ ꯀꯟꯁꯦꯞꯁꯨ ꯂꯥꯛꯀꯅꯤ, ꯑꯗꯨꯗꯁꯨ ꯑꯃꯨꯛ ꯌꯦꯡꯁꯤ꯫ ꯃꯊꯪꯒꯤ ꯀꯟꯁꯦꯞꯁꯤ ꯑꯃꯨꯛ ꯌꯦꯡꯁꯤ꯫ ꯑꯩꯅ ꯍꯥꯏꯔꯣ, suppose 2A equal to 3B equal to 4C ꯑꯣꯏꯔꯦ꯫ ꯑꯗꯨ ꯑꯣꯏꯕ ꯇꯥꯔꯕꯗꯤ A ratio B ratio Cꯒꯤ value ꯀꯔꯤ ꯑꯣꯏꯅꯤ? ꯁꯤꯗꯒꯤ ꯑꯩꯈꯣꯏꯅ ꯀꯔꯤ ꯈꯪꯕ ꯉꯝꯃꯤ ꯌꯦꯡꯁꯤ꯫ ꯁꯤ ꯌꯦꯡꯉꯨ, 2A equal to 3B equal to 4Cꯅꯦꯕꯀꯣ꯫ ꯁꯤꯒꯨꯝꯕ ꯃꯈꯜꯒꯤ ꯄ꯭ꯔꯣꯕ꯭ꯂꯦꯝ ꯂꯥꯛꯑꯗꯤ, ꯏꯀ꯭ꯋꯦꯜ ꯇꯨ ꯌꯥꯎꯕ ꯄ꯭ꯔꯣꯕ꯭ꯂꯦꯝ ꯂꯥꯛꯑꯗꯤ ꯀꯔꯤ ꯇꯧꯅꯤ? ꯑꯩꯈꯣꯏ ꯑꯅꯤꯅꯦ, ꯑꯍꯨꯝꯅꯦ, 2ꯅꯦ, 3ꯅꯦ, 4ꯅꯦ, ꯁꯤꯒꯤ ꯑꯩꯈꯣꯏ LCM ꯂꯧꯊꯣꯛꯀꯅꯤ꯫ ꯁꯤ LCM ꯂꯧꯔ ꯀꯌꯥ ꯑꯣꯏꯔꯦ? ꯑꯅꯤꯅ ꯑꯅꯤ, ꯑꯃ, ꯑꯅꯤ, ꯑꯅꯤ, ꯑꯍꯨꯝ, ꯇꯔꯨꯛ, ꯑꯅꯤ, ꯑꯅꯤ, ꯃꯔꯤ ꯀꯣ꯫ LCM ꯀꯌꯥ ꯑꯣꯏꯔꯦ? ꯑꯅꯤ, ꯑꯃ, ꯑꯅꯤ, ꯑꯅꯤ, ꯑꯍꯨꯝ, ꯇꯔꯨꯛ, 12꯫ LCMꯁꯦ ꯀꯌꯥ ꯑꯣꯏꯔꯦ? 12 ꯑꯣꯏꯔꯦꯕ꯫ ꯑꯗꯨꯑꯣꯏꯗꯤ ꯍꯧꯖꯤꯛ ꯑꯩꯅ ꯀꯔꯤ ꯇꯧꯅꯤ? 12 ꯏꯔꯅꯤꯀꯣ, LCM 12ꯁꯤ ꯏꯔꯅꯤ꯫ ꯑꯗꯨꯒꯤ ꯃꯇꯨꯡꯗ Aꯒ ꯂꯣꯏꯅꯅ ꯂꯩꯕ ꯃꯁꯤꯡ 2ꯁꯦ ꯃꯈꯥꯗ ꯏꯔꯅꯤ꯫ ꯃꯊꯪꯗ ꯑꯃꯨꯛ Bꯒꯤ ꯑꯃꯨꯛ ꯌꯦꯡꯉꯁꯤ꯫ LCMꯗꯤ ꯑꯍꯨꯝꯃꯛꯀꯤꯁꯨ 12ꯅꯦꯕ, ꯑꯗꯨ Bꯒ ꯂꯣꯏꯅꯕ ꯃꯁꯤꯡꯁꯦ ꯀꯌꯥꯅꯣ? 3ꯅꯤ꯫ 3ꯁꯦ ꯃꯈꯥꯗ ꯏꯔꯅꯤ꯫ ꯃꯊꯪꯗ ꯑꯃꯨꯛ ꯌꯦꯡꯁꯤ, 12, LCM ꯑꯗꯨꯝ 12 ꯑꯣꯏꯔꯅꯤ꯫ Cꯒ ꯂꯣꯏꯅꯕ ꯃꯁꯤꯡꯁꯦ ꯀꯩꯅꯣ? 4ꯅꯤ꯫ 4ꯁꯦ ꯃꯈꯥꯗ ꯂꯥꯛꯑꯅꯤ꯫ ꯑꯗꯨꯑꯣꯏꯗꯤ ꯑꯅꯤꯅ 12ꯗ ꯇꯔꯨꯛꯂꯛ ꯆꯠꯂꯤ, ꯑꯍꯨꯝꯅ 12ꯗ ꯃꯔꯤꯔꯛ ꯆꯠꯂꯤ, ꯃꯔꯤꯅ 12ꯗ ꯑꯍꯨꯝꯂꯛ ꯆꯠꯂꯤ꯫ ꯁꯣ ꯑꯗꯨꯑꯣꯏꯗꯤ Aꯒꯤ ꯚꯦꯂꯨ ꯀꯌꯥ ꯑꯣꯏꯔꯦ? 6 ꯑꯣꯏꯔꯦ꯫ Bꯒꯤ ꯚꯦꯂꯨ 4 ꯑꯣꯏꯔꯦ꯫ Cꯒꯤ ꯚꯦꯂꯨ 3 ꯑꯣꯏꯔꯦ꯫ ꯁꯤꯅꯤ꯫ Aꯗꯤ ꯑꯗꯨꯝ ꯃꯄꯥꯗ ꯑꯩ ꯂꯩꯔꯦꯀꯣ, ꯃꯄꯥꯗꯁꯦ, ꯃꯄꯥꯗ ꯏꯔꯦ꯫ ꯑꯗꯨꯅ ꯑꯩ ꯃꯄꯥꯗ ꯑꯗꯨꯝ ꯂꯩꯕꯅꯤꯅ ꯑꯩ ꯃꯈꯥ ꯏꯗ꯭ꯔꯦ꯫ ꯃꯊꯪꯗ ꯑꯃꯨꯛ ꯌꯦꯡꯁꯤ, P ratio Q ratio Rꯁꯤ ꯑꯩꯅ ꯁꯄꯣꯁ 2 ꯔꯦꯁꯤꯌꯣ 3 ꯔꯦꯁꯤꯌꯣ 4ꯅꯤ ꯍꯥꯏꯔꯦ꯫ ꯑꯗꯨ ꯑꯣꯏꯕ ꯇꯥꯔꯕꯗꯤ P by Q ratio Q by R ratio R by P, ꯁꯤꯒꯤ ꯚꯦꯂꯨ ꯀꯔꯤ ꯑꯣꯏꯅꯤ? ꯑꯗꯨꯑꯣꯏꯗꯤ ꯑꯩꯈꯣꯏ ꯑꯍꯥꯟꯕꯗ ꯌꯦꯡꯁꯤ, Pꯒꯤ ꯚꯦꯂꯨꯁꯤ ꯀꯌꯥꯅꯣ? 2ꯅꯤ, Qꯒꯤ ꯚꯦꯂꯨꯅ 3ꯅꯤ, ꯑꯦꯟ Rꯒꯤ ꯚꯦꯂꯨꯅ 4ꯅꯤ꯫ ꯑꯗꯨꯑꯣꯏꯗꯤ ꯍꯧꯖꯤꯛ ꯁꯤꯗ ꯍꯥꯞꯆꯤꯜꯂꯁꯤ, Pꯁꯤ ꯀꯌꯥꯅꯣ? 2ꯅꯤ, Qꯒꯤꯅ 3ꯅꯤ, ꯔꯦꯁꯤꯌꯣ Qꯒꯤ ꯚꯦꯂꯨ ꯀꯌꯥꯅꯣ? Qꯒꯤ ꯚꯦꯂꯨ 3, ꯑꯦꯒꯦꯟ Rꯒꯤ ꯀꯌꯥꯅꯣ? 4꯫ ꯑꯗꯨꯒꯤ ꯃꯇꯨꯡꯗ Rꯒꯤ ꯑꯃꯨꯛ ꯌꯦꯡꯁꯤ, Rꯒꯤ 4, ꯑꯗꯨꯒꯤ ꯃꯇꯨꯡꯗ Pꯒꯤ ꯀꯌꯥꯅꯣ? 2 ꯂꯩꯔꯦ꯫ ꯑꯗꯨ ꯑꯣꯏꯔꯗꯤ ꯍꯧꯖꯤꯛ ꯁ꯭ꯇꯦꯞ ꯑꯃꯒ ꯑꯩ ꯏꯔꯒꯦ, ꯃꯌꯥꯝ ꯈꯪꯅꯕ 2 by 3 ratio, 3 by 4 ratio꯫ ꯑꯅꯤꯅ ꯃꯔꯤꯗ ꯀꯌꯥꯔꯛ ꯆꯠꯂꯤ? ꯑꯅꯤꯔꯛ ꯆꯠꯂꯤ꯫ ꯁꯣ ꯁꯤꯒꯤ ꯑꯅꯤꯁꯦ ꯁꯨꯝ ꯂꯩꯔꯅꯤꯀꯣ꯫ ꯍꯧꯖꯤꯛ ꯑꯩꯈꯣꯏ ꯁꯤꯒꯤꯁꯤ ꯚꯦꯂꯨ ꯀꯃꯥꯏꯅ ꯄꯨꯊꯣꯛꯀꯅꯤ ꯌꯦꯡꯁꯤ꯫ ꯅ꯭ꯌꯨꯃꯔꯦꯇꯔ ꯍꯥꯏꯕꯗꯤ ꯃꯈꯥꯗ ꯂꯩꯕ ꯃꯁꯤꯡꯁꯦ 3ꯒ 4ꯒꯁꯤ LCM ꯂꯧꯔꯅꯤ꯫ 3ꯒ 4ꯒ ꯌꯦꯟꯅꯕ ꯌꯥꯗꯦ, ꯑꯗꯨꯅ LCM ꯀꯌꯥ ꯑꯣꯏꯔꯦ? 12 ꯑꯣꯏꯔꯦ꯫ ꯑꯗꯨꯗꯤ ꯍꯧꯖꯤꯛ 2 by 3 into 12 ꯇꯧꯔꯅꯤ꯫ ꯔꯦꯁꯤꯌꯣ ꯂꯩꯔꯦ, ꯑꯃꯨꯛ 3 by 4 into 12 ꯇꯧꯔꯅꯤ꯫ ꯑꯗꯨꯒꯤ ꯃꯇꯨꯡꯗ ꯁꯤꯒꯤꯁꯦ 2ꯗꯗꯤ ꯀꯩꯁꯨ ꯂꯩꯇꯕꯅꯤꯅ ꯑꯩꯅ ꯗꯥꯏꯔꯦꯛ 2 ꯕꯥꯏ 12 ꯂꯩꯔꯅꯤ, 2 ꯏꯟꯇꯨ 12, ꯁꯣꯔꯤ, 1ꯗꯤ ꯂꯩ, ꯑꯗꯨꯝ 1ꯁꯦ ꯏꯁꯜꯂꯒꯦ ꯃꯌꯥꯝ ꯈꯪꯅꯕ꯫ ꯍꯧꯖꯤꯛ ꯑꯗꯨ ꯑꯣꯏꯕ ꯇꯥꯔꯗꯤ ꯑꯍꯨꯝꯅ 12ꯗ ꯀꯌꯥꯔꯛ ꯆꯠꯂꯤ? ꯃꯔꯤꯔꯛ꯫ ꯑꯗꯨ ꯑꯣꯏꯔꯗꯤ ꯃꯔꯤ ꯑꯅꯤ ꯅꯤꯄꯥꯟ, ꯔꯦꯁꯤꯌꯣ ꯃꯔꯤꯅ 12ꯗ ꯑꯍꯨꯝꯂꯛ, ꯑꯍꯨꯝ ꯑꯍꯨꯝ ꯃꯥꯄꯟ, ꯑꯗꯨ ꯃꯇꯨꯡ 12 ꯑꯅꯤ 24 ꯁꯤ ꯑꯣꯏꯔꯦ꯫ P by Q and Q by R, ꯁꯤꯅ P by Qꯒꯤ ꯚꯦꯂꯨ, ꯁꯤꯅ Q by Rꯒꯤ, and ꯁꯤꯅ R by Pꯒꯤ ꯚꯦꯂꯨ ꯑꯣꯏꯔꯦ꯫ ꯑꯍꯨꯝꯅ 12ꯗ ꯀꯌꯥꯔꯛ ꯆꯠꯂꯤ? ꯃꯔꯤꯔꯛ꯫ ꯃꯔꯤꯅ 12ꯗ ꯀꯌꯥꯔꯛ ꯆꯠꯂꯤ? ꯑꯍꯨꯝꯂꯛ꯫ ꯑꯗꯨꯅꯤ ꯂꯥꯛꯏꯁꯦ ꯑꯅꯤ ꯃꯔꯤ ꯅꯤꯄꯥꯟ, ꯑꯍꯨꯝ ꯑꯍꯨꯝ ꯃꯥꯄꯟ, ꯑꯦꯟ 12 ꯑꯅꯤ 24 ꯁꯤ ꯑꯣꯏꯔꯦ꯫ P by Q, Q by R and R by Pꯒꯤ ratio ꯑꯍꯨꯝꯃꯛꯁꯤ꯫ ꯀꯣꯏꯁꯟꯁꯦ ꯃꯑꯣꯡ ꯃꯑꯣꯡ ꯍꯪꯕ ꯌꯥꯏ, SSCꯁꯦ ꯍꯪꯅꯤꯡꯕ ꯃꯑꯣꯡꯗ ꯍꯪꯉꯤ, ꯕꯠ ꯀꯟꯁꯦꯞꯇꯤ ꯆꯞ ꯃꯥꯟꯅꯩ, ꯀꯟꯁꯦꯞ ꯆꯞ ꯃꯥꯟꯅꯩ꯫ ꯃꯔꯝ ꯑꯗꯨꯅ ꯑꯩꯈꯣꯏ ꯀꯟꯁꯦꯞ ꯍꯥꯟꯅ ꯈꯪꯐꯝ ꯊꯣꯛꯏ꯫ ꯑꯩꯈꯣꯏ ꯍꯧꯖꯤꯛ ꯔꯦꯁꯤꯌꯣꯒꯤ ꯑꯍꯥꯟꯕ ꯀꯣꯏꯁꯟ ꯌꯦꯡꯁꯤ꯫ A by Bꯁꯦ ꯀꯔꯤꯅꯣ? 7 ꯕꯥꯏ 9ꯒ ꯃꯥꯟꯅꯩ꯫ ꯑꯃꯔꯣꯝꯗꯅ B by Cꯁꯦ ꯀꯔꯤꯒ ꯃꯥꯟꯅꯩ? 3 ꯕꯥꯏ 5ꯀ ꯃꯥꯟꯅꯩ꯫ ꯑꯗꯨ ꯑꯣꯏꯕ ꯇꯥꯔꯕꯗꯤ ꯁꯤꯗ ꯑꯩꯈꯣꯏꯅ ꯄꯣꯠ ꯑꯃꯈꯛ ꯑꯅꯤ ꯃꯑꯣꯡꯗ, ꯃꯦꯊꯠ ꯑꯅꯤꯗ ꯇꯧꯕ ꯌꯥꯏ꯫ A, B, C ꯍꯥꯟꯅ ꯏꯕꯤꯔꯣ꯫ ꯑꯗꯨꯒꯤ ꯃꯇꯨꯡꯗ Aꯒꯤ ꯚꯦꯂꯨ 7ꯅꯤ, Bꯒꯤꯅ 9ꯅꯤ꯫ Aꯒꯤ 7, Bꯒꯤ 9꯫ ꯃꯊꯪꯗ ꯑꯃꯨꯛ Bꯒꯤ ꯀꯌꯥꯅꯣ? Bꯒꯤ 3 ꯂꯩꯔꯦ꯫ ꯃꯊꯪꯗ Cꯒꯤ ꯀꯌꯥꯅꯣ? 5, Cꯒꯤꯅ 5 ꯂꯩꯔꯦ꯫ ꯍꯧꯖꯤꯛ ꯁꯤꯒꯤ ꯑꯍꯥꯡꯕ ꯃꯐꯝꯁꯦ ꯃꯃꯥꯡꯒꯤ ꯃꯁꯤꯡꯁꯤꯅ ꯃꯦꯟꯁꯤꯟꯒꯅꯤ, ꯑꯗꯨꯒ ꯃꯃꯥꯡꯒꯤ ꯑꯍꯥꯡꯕꯁꯤꯅ ꯃꯇꯨꯡꯒꯤ ꯃꯁꯤꯡꯗꯨꯅ ꯃꯦꯟꯁꯤꯟꯒꯅꯤ꯫ ꯑꯗꯨꯒꯤ ꯃꯇꯨꯡꯗ ꯑꯩꯈꯣꯏ ꯃꯜꯇꯤꯄ꯭ꯂꯥꯏ ꯇꯧꯔꯦ꯫ ꯁꯤꯒꯤꯁꯦ ꯑꯩ ꯁꯔꯀꯜ ꯇꯧꯒꯦ, ꯈꯪꯅꯕꯒꯤꯗꯃꯛꯇ, ꯃꯌꯥꯝꯅ ꯒ꯭ꯌꯥꯟ ꯇꯥꯅꯕꯒꯤꯗꯃꯛꯇ꯫ ꯁꯤꯒꯤꯁꯦ ꯑꯍꯥꯡꯕ ꯃꯐꯝꯗꯨꯅꯤ꯫ ꯑꯗꯨ ꯑꯣꯏꯔꯗꯤ ꯍꯧꯖꯤꯛ ꯇꯔꯦꯠ ꯑꯍꯨꯝ ꯀꯌꯥ ꯂꯩꯔꯦ? 21 ꯂꯩꯔꯦ꯫ ꯃꯥꯄꯟ ꯑꯍꯨꯝ 27 ꯂꯩꯔꯦ꯫ ꯑꯦꯟ ꯃꯉꯥ ꯃꯥꯄꯟ 45 ꯁꯤ ꯑꯟꯁꯔ ꯑꯣꯏꯔꯅꯤ꯫ ꯁꯤꯒꯤꯁꯤ ꯑꯩꯈꯣꯏꯅ ꯑꯃꯨꯛ ꯑꯟꯁꯔꯗꯤ ꯑꯣꯞꯁꯟꯗ ꯌꯥꯎꯗꯦ, ꯃꯔꯝ ꯑꯗꯨꯅ ꯁꯤꯗ ꯄꯣꯠ ꯈꯔ ꯑꯣꯟꯊꯣꯛꯄ ꯃꯊꯧ ꯇꯥꯅꯤ꯫ ꯁꯤꯗ ꯑꯩꯅ ꯑꯍꯨꯝꯅ ꯀꯛꯅꯔꯒꯦ, ꯑꯍꯨꯝꯅ ꯑꯍꯨꯝ ꯇꯔꯦꯠ 21, ꯑꯗꯒꯤ ꯑꯍꯨꯝ ꯃꯥꯄꯟ 27, ꯑꯗꯨꯗꯒꯤ 15 ꯑꯍꯨꯝ 45 ꯁꯤ ꯂꯩꯔꯦ꯫ ꯁꯤ ꯑꯟꯁꯔ ꯑꯣꯏꯔꯦ, 7, 9, 15 ꯁꯤꯅ ꯑꯟꯁꯔ ꯑꯣꯏꯔꯦ꯫ ꯃꯊꯪꯒꯤ ꯀꯣꯏꯁꯟ, ꯑꯅꯤꯁꯨꯕ ꯀꯣꯏꯁꯟ ꯌꯦꯡꯁꯤ꯫ P ratio Q ratio Rꯁꯦ 5:3:6ꯅꯤ꯫ ꯑꯗꯨ ꯑꯣꯏꯔꯗꯤ ꯑꯩꯈꯣꯏꯅ ꯄꯨꯊꯣꯛꯀꯗꯧꯔꯤꯁꯦ P by Q ratio Q by R ratio and R by P ꯁꯤ ꯑꯣꯏꯔꯅꯤ꯫ ꯑꯗꯨꯗꯤ Pꯒꯤ ꯚꯦꯂꯨ ꯀꯩꯅꯣ? Pꯒꯤ ꯚꯦꯂꯨ 5ꯅꯤ, Qꯒꯤꯅ 3ꯅꯤ ꯑꯦꯟ Rꯒꯤꯅ 6ꯅꯤ꯫ ꯑꯗꯨꯗꯤ P by Qꯁꯦ 5 ꯕꯥꯏ Q ꯀꯔꯤ ꯂꯥꯛꯀꯅꯤ? 5 ꯕꯥꯏ 3 ꯔꯦꯁꯤꯌꯣ Qꯒꯤ ꯑꯃꯨꯛ 3 ꯂꯥꯛꯀꯅꯤ, Rꯒꯤ ꯀꯌꯥꯅꯣ? 6 ꯂꯥꯛꯀꯅꯤ꯫ ꯔꯦꯁꯤꯌꯣꯗꯨꯒꯤ ꯃꯇꯨꯡꯗ R ꯕꯥꯏ Pꯁꯦ 6, Pꯒꯤꯅ ꯑꯃꯨꯛ 5 ꯂꯥꯛꯑꯦ꯫ ꯑꯩꯈꯣꯏ ꯍꯧꯖꯤꯛ ꯀꯃꯥꯏꯅ ꯇꯧꯅꯤ? ꯍꯧꯖꯤꯛ ꯌꯦꯡꯁꯤ꯫ ꯃꯈꯥꯒꯤ ꯃꯁꯤꯡꯁꯦ, ꯗꯤꯅꯣꯃꯤꯅꯦꯇꯔꯗ ꯂꯩꯕ ꯃꯁꯤꯡꯁꯦ ꯁꯤ LCM ꯂꯧꯔꯅꯤ꯫ 3ꯅꯦ, 5ꯅꯦ, 6ꯅꯦ, ꯑꯍꯨꯝꯅꯦ, ꯃꯉꯥꯅꯦ, ꯇꯔꯨꯛꯅꯦ, ꯑꯍꯨꯝꯅ ꯌꯦꯟꯅꯔꯗꯤ ꯑꯃꯨꯔꯛ ꯃꯉꯥꯗ, ꯑꯗꯩ ꯑꯅꯤꯔꯛ ꯆꯠꯂꯦ꯫ ꯑꯗꯩ ꯑꯍꯨꯝ ꯑꯃ ꯑꯍꯨꯝ, ꯑꯍꯨꯝ ꯃꯉꯥ 15, 15 ꯑꯅꯤ 30 ꯑꯣꯏꯔꯦ꯫ ꯍꯧꯖꯤꯛ LCM ꯀꯌꯥ ꯑꯣꯏꯔꯦ? 30 ꯑꯣꯏꯔꯦ꯫ ꯍꯧꯖꯤꯛ 5 ꯕꯥꯏ 3 ꯏꯟꯇꯨ 30 ꯇꯧꯔꯅꯤ꯫ ꯔꯦꯁꯤꯌꯣ ꯑꯃꯨꯛꯀ 3 ꯕꯥꯏ 6ꯁꯦ ꯍꯥꯞ ꯍꯥꯏꯅꯁꯨ ꯏꯕ ꯌꯥꯏ, ꯑꯗꯨ ꯑꯩꯅ ꯀꯛꯅꯗ꯭ꯔꯦ꯫ 3 ꯕꯥꯏ 6 ꯏꯟꯇꯨ 30 ꯍꯥꯏꯅ, ꯑꯗꯨꯒꯤ ꯃꯇꯨꯡꯗ 6 ꯕꯥꯏ 5 ꯏꯟꯇꯨ ꯁꯤꯁꯨ, ꯁꯣꯔꯤ, 30 ꯍꯥꯏꯅ ꯍꯥꯏꯔꯅꯤꯀꯣ꯫ ꯑꯗꯨ ꯑꯣꯏꯗꯤ ꯍꯧꯖꯤꯛ ꯑꯍꯨꯝꯅ 30ꯗ ꯀꯌꯥꯔꯛ ꯆꯠꯂꯤ? ꯑꯍꯨꯝꯅ 30ꯗ 10ꯔꯛ ꯆꯠꯂꯤ꯫ ꯑꯗꯨ ꯑꯣꯏꯗꯤ 50 ꯂꯩꯔꯦ꯫ ꯃꯊꯪꯗ ꯇꯔꯨꯛꯅ 30ꯗ ꯀꯌꯥꯔꯛ ꯆꯠꯂꯤ? ꯃꯉꯥꯔꯛ ꯆꯠꯂꯤ꯫ ꯃꯉꯥ ꯑꯍꯨꯝ 15꯫ ꯑꯗꯨꯗꯤ ꯑꯩꯈꯣꯏ ꯍꯧꯖꯤꯛ ꯁꯤꯒ ꯌꯦꯡꯉꯣ, ꯑꯍꯥꯟꯕ ꯑꯣꯞꯁꯟꯁꯤꯗ 50, 15 ꯑꯅꯤꯁꯨꯕ ꯃꯁꯤꯡ ꯑꯅꯤ ꯆꯞ ꯐꯪꯉꯦꯕ ꯑꯩꯈꯣꯏ ꯄ꯭ꯔꯣꯕ꯭ꯂꯦꯝꯁꯦ ꯁꯣꯜꯕ ꯇꯧꯕꯗ꯫ ꯑꯗꯨꯅ ꯁꯤꯒꯤ ꯑꯣꯞꯁꯟꯁꯤ ꯑꯣꯇꯣꯃꯦꯇꯤꯛ ꯑꯣꯏꯔꯅꯤ꯫ ꯕꯠ ꯃꯈꯥꯒꯤ ꯂꯥꯁꯀꯤ ꯔꯦꯁꯤꯌꯣꯁꯤ ꯀꯔꯤ ꯑꯣꯏꯅꯤ? ꯃꯉꯥꯅ 30ꯗ ꯀꯌꯥꯔꯛ ꯆꯠꯂꯤ? ꯇꯔꯨꯛꯂꯛ꯫ ꯁꯣ ꯇꯔꯨꯛ ꯇꯔꯨꯛ 36, ꯁꯤꯅ ꯑꯟꯁꯔ ꯑꯣꯏꯔꯅꯤ꯫ ꯁꯤꯅ ꯃꯁꯤꯒꯤ ꯀꯣꯏꯁꯟꯁꯤꯒꯤ 50, 15, 36ꯁꯦ ꯁꯤꯅ ꯑꯟꯁꯔ ꯑꯣꯏꯔꯦ꯫ ꯃꯊꯪꯒꯤ ꯀꯣꯏꯁꯟꯁꯤ ꯌꯦꯡꯁꯤ꯫ 2Aꯅꯦ, 3Bꯅꯦ, ꯑꯗꯨꯗꯒꯤ 7Cꯅꯦ, ꯑꯍꯨꯝꯁꯦ ꯑꯣꯏꯔꯕꯗꯤ, 2A equal to 3B equal to 7C ꯑꯣꯏꯕ ꯇꯥꯔꯕꯗꯤ A ratio B ratio Cꯁꯦ ꯀꯔꯤ ꯑꯣꯏꯅꯤ? ꯁꯤꯒꯤ ꯚꯦꯂꯨ꯫ ꯑꯗꯣ ꯑꯩꯈꯣꯏ ꯀꯔꯤ ꯈꯪꯉꯤ? ꯑꯅꯤ, ꯑꯍꯨꯝ, 2ꯅꯦ 3ꯅꯦ 7ꯁꯦ ꯑꯍꯨꯝ, ꯁꯤ ꯃꯁꯤꯡ ꯑꯍꯨꯝꯁꯤꯒꯤ LCM ꯂꯧꯊꯣꯛꯀꯅꯦꯕ꯫ ꯑꯗꯣ ꯑꯩꯈꯣꯏ ꯌꯦꯟꯅꯕ ꯌꯥꯗꯦ, ꯃꯔꯝ ꯑꯗꯨꯅ ꯑꯍꯨꯝꯃꯛꯁꯦ ꯄꯨꯔꯤꯅꯅꯤ꯫ ꯑꯅꯤ ꯑꯍꯨꯝ ꯇꯔꯨꯛ, ꯇꯔꯨꯛ ꯇꯔꯦꯠ 42, LCM ꯀꯌꯥ ꯑꯣꯏꯔꯦ? 42 ꯑꯣꯏꯔꯦ꯫ ꯁꯣ ꯑꯩꯈꯣꯏ ꯀꯩꯗꯧꯅꯤ? 42ꯁꯦ ꯃꯊꯛꯇ ꯊꯝꯃꯅꯤ, Aꯒ ꯂꯣꯏꯅꯕ ꯃꯁꯤꯡꯁꯦ ꯃꯈꯥꯗ ꯂꯥꯛꯀꯅꯤ, 2 ꯃꯈꯥꯗ ꯂꯥꯛꯑꯅꯤ꯫ ꯔꯦꯁꯤꯌꯣ 42 ꯁꯦꯝ ꯃꯊꯛꯇ ꯂꯩꯅꯤ, Bꯒ ꯂꯣꯏꯅꯕ ꯃꯁꯤꯡ 3 ꯃꯈꯥꯗ ꯂꯥꯛꯀꯅꯤ꯫ ꯑꯃꯨꯛꯀ ꯃꯊꯪꯗ 42 ꯁꯦꯝ ꯃꯊꯛꯇ ꯂꯩꯅꯤ, LCM, Cꯒ ꯂꯣꯏꯅꯕ ꯃꯁꯤꯡ 7 ꯃꯈꯥꯗ ꯂꯥꯛꯀꯅꯤ꯫ ꯍꯧꯖꯤꯛ 2ꯅ 42ꯗ 21ꯔꯛ ꯆꯠꯂꯤ, 3ꯅ 42ꯗ 14ꯔꯛ ꯆꯠꯂꯤ, 7ꯅ 42ꯗ 6ꯂꯛ ꯆꯠꯂꯤ꯫ ꯁꯣ ꯑꯣꯞꯁꯟ ꯅꯝꯕꯔ 2ꯁꯦ ꯁꯤꯅ ꯑꯟꯁꯔ ꯑꯣꯏꯔꯦ꯫ 2ꯅ 42ꯗ 21ꯔꯛ, 3ꯅ 42ꯗ 14ꯔꯛ, 14 3 42, 7ꯅ 42ꯗ 6ꯂꯛ ꯂꯩꯔꯦ꯫ ꯁꯣ ꯁꯤꯅ ꯑꯟꯁꯔ ꯑꯣꯏꯔꯦ꯫ ꯃꯊꯪꯒꯤ ꯀ꯭ꯋꯦꯁꯟ ꯌꯦꯡꯁꯤ꯫ X by 3 equal to y by 5 equal to z by 9 ꯑꯣꯏꯕ ꯇꯥꯔꯕꯗꯤ x ratio y ratio zꯀꯤ value ꯀꯔꯤ ꯑꯣꯏꯅꯤꯀꯣ? ꯑꯗꯣ ꯑꯩꯅ ꯃꯌꯥꯝꯗ ꯋꯥꯐꯝ ꯑꯃꯈꯛꯇꯪ ꯊꯝꯅꯤꯡꯉꯤ꯫ ꯀꯔꯤꯒꯨꯝꯕ ꯚꯦꯔꯤꯌꯦꯕꯜꯅ ꯃꯊꯛꯇ ꯂꯩꯔꯕ ꯑꯗꯨꯒ ꯀꯣꯟꯁꯇꯦꯟꯠ ꯃꯁꯤꯡꯅ ꯃꯈꯥꯗ ꯂꯩꯔꯕꯗꯤ ꯁꯤꯒꯨꯝꯕ ꯃꯈꯜꯒꯤ ꯄ꯭ꯔꯣꯕ꯭ꯂꯦꯝꯗ ꯃꯇꯝ ꯈꯨꯗꯤꯡꯃꯛꯇ x ratio y ratio zꯀꯤ value ꯀꯔꯤ ꯑꯣꯏꯅꯤ? ꯁꯦꯝ ꯗꯤꯅꯣꯃꯤꯅꯦꯇꯔꯗ ꯂꯩꯕ ꯃꯁꯤꯡꯗꯣ ꯑꯗꯨ ꯑꯟꯁꯔ ꯑꯣꯏꯅꯤ꯫ ꯑꯍꯣꯡꯕ ꯅꯥꯏꯔꯣꯏ꯫ Xꯀꯤ ꯚꯦꯂꯨ 3 ꯂꯥꯛꯀꯅꯤ, yꯒꯤ ꯚꯦꯂꯨ 5 ꯂꯥꯛꯀꯅꯤ, yꯒꯤ ꯚꯦꯂꯨ 5 ꯑꯦꯟ zꯀꯤ ꯚꯦꯂꯨ 9, ꯁꯤꯅ ꯑꯗꯨꯝ ꯑꯟꯁꯔ ꯑꯣꯏꯔꯅꯤ꯫ ꯃꯊꯛꯇ x ꯈꯪꯗꯦ, y ꯈꯪꯗꯦ, z ꯈꯪꯗꯦ ꯂꯩꯔꯕ, ꯑꯗꯨꯒ ꯃꯈꯥꯗꯅ ꯀꯔꯤꯁꯨ ꯂꯩꯇꯕ ꯃꯇꯝꯗ ꯁꯨꯃꯥꯏꯅ ꯁꯤꯒꯤ ꯃꯈꯥꯗ ꯌꯣꯜꯂꯤꯕ ꯃꯁꯤꯡꯗꯣ, ꯗꯤꯅꯣꯃꯤꯅꯦꯇꯔꯗ ꯂꯩꯕ ꯃꯁꯤꯡꯗꯣ, ꯃꯗꯨꯅ ꯑꯟꯁꯔ ꯑꯣꯏꯒꯅꯤ꯫ ꯃꯊꯪꯒꯤ ꯀ꯭ꯋꯦꯁꯟ ꯑꯃꯨꯛꯀ ꯌꯦꯡꯁꯤ꯫ A ratio B ꯁꯤꯒ ꯑꯗꯨꯝ ꯑꯃꯨꯛ ꯇꯧꯈꯤꯁꯦ꯫ ꯁꯤꯒꯤ ꯀ꯭ꯋꯦꯁꯟꯁꯦ ꯃꯌꯥꯝ ꯑꯃꯨꯛ ꯒ꯭ꯌꯥꯟ ꯇꯥꯅꯕ꯫ Aꯒꯤ ꯚꯦꯂꯨ ꯀꯌꯥꯅꯣ? 2ꯅꯤ, Bꯒꯤꯅ 3ꯅꯤ꯫ ꯁꯣ Aꯒꯤ ꯚꯦꯂꯨ ꯀꯌꯥ? 2, Bꯒꯤꯅ 3 ꯂꯩꯔꯦ꯫ ꯃꯊꯪꯗ ꯑꯃꯨꯛ Bꯒꯤ ꯚꯦꯂꯨ 4ꯅꯤ, Cꯒꯤꯅ ꯚꯦꯂꯨ 5ꯅꯤ꯫ ꯑꯗꯨ ꯑꯣꯏꯕ ꯇꯥꯔꯕꯗꯤ Bꯒꯤ ꯚꯦꯂꯨ 4, Cꯒꯤ ꯚꯦꯂꯨ 5 ꯁꯤꯒ ꯂꯥꯛꯑꯅꯤ꯫ ꯑꯩꯈꯣꯏ ꯍꯧꯖꯤꯛ ꯀꯔꯤ ꯇꯧꯅꯤ? ꯑꯍꯥꯡꯕ ꯃꯐꯝꯁꯦ ꯃꯃꯥꯡꯒꯤ ꯃꯁꯤꯡ 3ꯁꯦ ꯁꯤꯗ ꯂꯥꯛꯀꯅꯤ, ꯑꯗꯨꯒ ꯁꯤꯒꯤ 4ꯁꯤꯅ ꯃꯇꯨꯡꯒꯤ ꯃꯁꯤꯡꯁꯤꯅ ꯃꯦꯟꯁꯤꯟꯕ ꯇꯥꯔꯦ꯫ ꯑꯗꯨꯗꯤ ꯄꯨꯔꯤꯅꯔꯒ 2 4 8, 3 4 12, 5 3 15, 8 12 15ꯁꯦ ꯁꯤꯅ ꯑꯟꯁꯔ ꯑꯣꯏꯔꯦ꯫ ꯁꯣ ꯑꯣꯞꯁꯟ ꯅꯝꯕꯔ 4ꯁꯦ ꯁꯤꯅ ꯑꯟꯁꯔ ꯑꯣꯏꯔꯦ꯫ ꯃꯊꯪꯗ ꯑꯃꯨꯛ ꯌꯦꯡꯁꯤ꯫ X ratio Yꯁꯦ ꯀꯔꯤꯅꯣ? 4 ꯔꯦꯁꯤꯌꯣ 5ꯅꯤ꯫ Date means Xꯀꯤ value 4ꯅꯤ, Yꯒꯤ value 5ꯅꯤ꯫ ꯑꯗꯨꯗꯒꯤ ꯑꯩꯈꯣꯏ ꯀꯃꯥꯏꯅ ꯄꯨꯊꯣꯛꯀꯅꯤ? 3X plus y ratio 5X plus 3Yꯒꯤ ratio ꯀꯌꯥꯅꯣ? ꯁꯤꯗ ꯑꯩꯈꯣꯏꯅ ꯈꯪꯒꯗꯕꯁꯦ ꯀꯩꯅꯣ? Xꯀꯤ ꯚꯦꯂꯨ 4ꯅꯤ, Yꯒꯤ ꯚꯦꯂꯨ 5ꯅꯤ꯫ ꯑꯗꯨꯑꯣꯏꯗꯤ ꯁꯤꯗ ꯍꯥꯞꯄꯤꯔꯣ꯫ ꯑꯦꯛꯁꯀꯤ ꯚꯦꯂꯨ 4 ꯑꯣꯏꯕ ꯇꯥꯔꯕꯗꯤ 3 4 12 ꯄ꯭ꯂꯁ ꯋꯥꯏꯒꯤꯗꯤ ꯑꯗꯨꯝ 5 ꯂꯩꯔꯦ꯫ ꯔꯦꯁꯤꯌꯣ 5, ꯑꯦꯛꯁꯀꯤ ꯚꯦꯂꯨ ꯀꯌꯥ? 4, 5 4 20 ꯄ꯭ꯂꯁ 3 5 15 ꯑꯣꯏꯔꯦ꯫ ꯑꯗꯩꯗꯤ 12ꯒ 5ꯒ 17 ꯂꯩꯔꯦ, 20ꯒ 15ꯒ 35 ꯂꯩꯔꯦ꯫ So 17 ratio 35 ꯁꯤꯅ ꯑꯟꯁꯔ ꯑꯣꯏꯔꯦ꯫ ꯃꯊꯪꯒꯤ ꯀ꯭ꯋꯦꯁꯆꯟꯁꯤ ꯑꯃꯨꯛ ꯌꯦꯡꯁꯤ꯫ If 78 is divided into three parts, which are in the ratio 1 ratio 1 by 3 ratio 1 by 6, the middle part. ꯍꯥꯏꯗꯤ 78ꯁꯦ ꯁꯔꯨꯛ ꯑꯍꯨꯝ ꯊꯣꯛꯅ ꯑꯩꯈꯣꯏꯅ ꯈꯥꯏꯗꯣꯛꯑꯦꯕ, ꯗꯤꯚꯥꯏꯠ ꯇꯧꯏ꯫ ꯑꯗꯨꯗ ꯊꯨꯡꯅꯔꯤꯁꯦ ꯔꯦꯁꯤꯌꯣꯗ 1 ꯑꯃ ꯂꯩꯔꯦ, 1 ꯕꯥꯏ 3 ꯑꯃ ꯂꯩꯔꯦ, 1 ꯕꯥꯏ 6 ꯂꯩꯔꯦ꯫ ꯗ ꯃꯤꯗꯜ ꯄꯥꯔꯠ ꯍꯥꯏꯕꯗꯤ ꯁꯤꯒꯤ ꯃꯌꯥꯏꯒꯤ 1 ꯕꯥꯏ 3ꯒꯤ ꯄꯥꯔꯠꯁꯦ ꯀꯌꯥ ꯑꯣꯏꯅꯤ ꯍꯥꯏꯕ꯫ ꯑꯗꯨ ꯑꯩꯈꯣꯏ ꯑꯍꯥꯟꯕꯗ 1 ꯏꯔꯅꯤ, 1 ꯕꯥꯏ 3 ꯏꯔꯅꯤ, ꯑꯦꯟ 1 ꯕꯥꯏ 6 ꯏꯔꯅꯤ꯫ ꯑꯗꯨꯒꯤ ꯃꯇꯨꯡꯗ LCM ꯂꯧꯔꯅꯤ꯫ 3ꯒ 6ꯀ LCM ꯀꯌꯥ ꯑꯣꯏꯅꯤ? 3 ꯑꯦꯟ 6ꯀꯤ LCMꯁꯦ 6 ꯑꯣꯏꯅꯦꯕ꯫ ꯑꯗꯨꯁꯨ ꯀꯃꯥꯏ ꯑꯣꯏꯅꯤ ꯌꯦꯡꯉꯨ, ꯈꯪꯗꯕꯁꯨ ꯌꯥꯎꯔꯝꯕ ꯌꯥꯏ꯫ ꯁꯤ 3ꯅ ꯗꯤꯚꯥꯏꯠ ꯇꯧꯔꯅꯤ, 3 1 3, 3 2 6꯫ LCM ꯀꯔꯤ ꯑꯣꯏꯅꯤ? ꯁꯤ ꯃꯁꯤꯡꯁꯤꯡꯁꯦ, ꯐꯦꯛꯇꯔꯁꯤꯡꯁꯦ ꯃꯜꯇꯤꯄ꯭ꯂꯥꯏ ꯇꯧꯔ 3 1 3, 3 2 6 ꯑꯣꯏꯔꯦ꯫ ꯑꯗꯨꯅꯤ ꯍꯧꯖꯤꯛ 6ꯁꯦ ꯑꯩꯈꯣꯏꯅ ꯏꯔꯅꯤ, ꯃꯊꯛꯇ ꯏꯔꯅꯤ, 6 ꯑꯃ, ꯑꯗꯨꯒ ꯀꯩꯁꯨ ꯂꯩꯇꯦ ꯁꯤꯗ꯫ ꯑꯗꯨꯅ ꯑꯩꯅ 1 6 1 6 ꯂꯩꯔꯦ꯫ ꯔꯦꯁꯤꯌꯣ ꯑꯗꯨꯒꯤ ꯃꯇꯨꯡꯗ 1 ꯕꯥꯏ 3 ꯏꯟꯇꯨ 6 ꯂꯩꯔꯦ꯫ ꯑꯃꯨꯛꯀ 1 ꯕꯥꯏ 6 ꯏꯟꯇꯨ LCM 6ꯇꯨ ꯏꯔꯅꯤ꯫ ꯁꯤꯒꯤꯁꯦ ꯇꯣꯉꯥꯟꯅꯅꯤ꯫ ꯑꯗꯨꯒꯤ ꯃꯇꯨꯡꯗ ꯍꯧꯖꯤꯛ 6 1 6 ꯂꯩꯔꯦ꯫ 3ꯅ 6ꯇ ꯌꯦꯟꯅꯔꯗꯤ ꯑꯅꯤꯔꯛ ꯆꯠꯂꯤ꯫ 3ꯅ 6ꯇ ꯑꯅꯤꯔꯛ, ꯑꯗꯨꯒ 6ꯀ 6ꯀ ꯀꯛꯅꯔꯦ꯫ ꯑꯗꯨꯗꯤ 6 ꯔꯦꯁꯤꯌꯣ 2 ꯔꯦꯁꯤꯌꯣ 1, 6 ꯔꯦꯁꯤꯌꯣ 2 ꯔꯦꯁꯤꯌꯣ 1 ꯂꯩꯔꯦ꯫ ꯁꯤꯒ ꯈꯪꯅꯕꯒꯤꯗꯃꯛꯇ ꯑꯩꯅ ꯐꯥꯔꯁ, ꯁꯦꯀꯦꯟ ꯑꯦꯟ ꯊꯥꯔꯠ ꯀꯣ, ꯑꯗꯨ ꯁꯤꯒꯤꯁꯤꯅ ꯃꯤꯗꯜ ꯄꯥꯔꯠꯁꯤꯅꯤ ꯄꯨꯊꯣꯛꯇꯧꯔꯤꯁꯦ꯫ ꯍꯧꯖꯤꯛ ꯑꯩꯈꯣꯏ ꯁꯤꯒꯤ ꯔꯦꯁꯤꯌꯣ ꯑꯍꯨꯝꯁꯤꯅ ꯄꯨꯜꯂꯒ ꯀꯌꯥ ꯑꯣꯏ? 78 ꯑꯣꯏꯌꯦꯕ꯫ ꯑꯗꯨꯗꯤ 6ꯀ 2ꯒ ꯀꯌꯥ ꯁꯨꯔꯦ? 8, 8ꯒ 1ꯒ ꯑꯍꯨꯝꯃꯛ ꯂꯣꯏꯅ ꯄ꯭ꯂꯁ ꯇꯧꯔꯒ ꯀꯔꯤ ꯑꯣꯏꯔꯦ? ꯇꯣꯇꯦꯜ ꯔꯦꯁꯤꯌꯣ ꯀꯌꯥ ꯑꯣꯏꯔꯦ? 9 ꯑꯣꯏꯔꯦ꯫ ꯁꯣꯝꯗꯅ ꯀꯌꯥꯅꯣ? 78 ꯑꯣꯏꯔꯦ꯫ ꯑꯗꯨꯗꯤ 9ꯁꯤ ꯀꯔꯤꯒ ꯃꯥꯟꯅꯩ? ꯁꯣꯔꯤ, 9ꯁꯦ ꯀꯔꯤꯒ ꯃꯥꯟꯅꯩ? 78ꯀ ꯃꯥꯟꯅꯩ꯫ ꯑꯗꯨꯗꯤ ꯑꯃꯒꯤ ꯀꯌꯥ ꯑꯣꯏꯅꯤ? 78 ꯕꯥꯏ 9 ꯑꯣꯏꯔꯦ꯫ ꯍꯧꯖꯤꯛ ꯑꯩꯈꯣꯏꯅ ꯄꯨꯊꯣꯛꯇꯧꯔꯤꯁꯤ ꯀꯩꯅꯣ? Middle part. Middle part ꯍꯥꯏꯗꯤ 2ꯁꯦꯀꯣ, ꯁꯦꯀꯦꯟ ꯄꯥꯔꯠꯁꯦ꯫ ꯑꯗꯨꯗꯤ ꯁꯔꯨꯛ ꯑꯅꯤꯒꯤ, ꯁꯣꯔꯤ, ꯁꯔꯨꯛ ꯑꯅꯤꯒꯤ ꯀꯔꯤ ꯑꯣꯏꯅꯤ? 78 ꯕꯥꯏ 9 ꯏꯟꯇꯨ 2ꯁꯤ ꯑꯣꯏꯔꯅꯤ꯫ ꯑꯗꯨꯑꯣꯏꯗꯤ ꯍꯧꯖꯤꯛ ꯀꯌꯥꯅꯣ? 3ꯅ, ꯑꯍꯨꯝꯅ ꯀꯌꯥꯔꯛ ꯆꯠꯂꯤ? ꯑꯍꯨꯝ ꯑꯅꯤ ꯇꯔꯨꯛ, ꯑꯍꯨꯝ ꯇꯔꯨꯛ 18, ꯑꯍꯨꯝ ꯑꯍꯨꯝ ꯃꯥꯄꯟ꯫ ꯑꯗꯨꯗꯤ 26 ꯑꯅꯤ ꯀꯌꯥ ꯑꯣꯏꯔꯦ? 52꯫ 52 ꯗꯤꯚꯥꯏꯗꯦꯠ ꯕꯥꯏ 3ꯁꯦ ꯑꯍꯨꯝꯅ 17 ꯑꯍꯨꯝ 51, ꯑꯃ ꯂꯩꯔꯦ, ꯁꯤ ꯂꯩꯔꯦ 17, 1/3꯫ ꯁꯤꯒꯤ ꯑꯣꯞꯁꯟ ꯅꯝꯕꯔ 3ꯁꯦ ꯁꯤꯅ ꯑꯟꯁꯔ ꯑꯣꯏꯔꯦ꯫ ꯃꯊꯪꯒꯤ ꯀ꯭ꯋꯦꯁꯟꯗ, marks of two candidates P and Q are in the ratio 2 ratio 5. If the marks of P is 120, then the marks of Q will be high. Candidate ꯑꯅꯤꯈꯛ, P ꯑꯃꯁꯨꯡ Q ꯀꯧꯕ ꯀꯦꯟꯗꯤꯗꯦꯠ ꯑꯅꯤꯈꯛ, ꯃꯣꯏ ꯑꯅꯤꯒꯤ ꯃꯥꯔꯛꯀꯤ ꯔꯦꯁꯤꯌꯣꯁꯤ 2 ꯔꯦꯁꯤꯌꯣ 5ꯅꯤ꯫ ꯍꯥꯏꯗꯤ Pꯒ Qꯒ ꯃꯣꯏ ꯑꯅꯤꯅ ꯐꯪꯕ ꯃꯥꯔꯛꯀꯤ ꯔꯦꯁꯤꯌꯣꯁꯤ 2 ꯔꯦꯁꯤꯌꯣ 5ꯅꯤ꯫ ꯑꯗꯨꯒꯤ ꯃꯅꯨꯡꯗ ꯀꯔꯤꯒꯨꯝꯕ Pꯒꯤ ꯃꯥꯔꯛꯁꯤ ꯀꯌꯥꯅꯣ? 120ꯅꯦꯕ꯫ ꯑꯗꯨꯑꯣꯏꯗꯤ Qꯒꯤ ꯃꯥꯔꯛ ꯀꯌꯥꯅꯣ ꯍꯥꯏꯕꯀꯣ꯫ ꯑꯗꯨꯑꯣꯏꯗꯤ Pꯒꯤ ꯃꯥꯔꯛꯁꯤ ꯀꯌꯥꯅꯣ? ꯔꯦꯁꯤꯌꯣꯗꯅ 2ꯅꯤ, ꯑꯗꯨꯑꯣꯏꯗꯤ ꯃꯥꯔꯛꯇꯅ ꯀꯌꯥꯅꯣ? 120ꯅꯤ꯫ ꯑꯗꯨꯑꯣꯏꯗꯤ ꯑꯅꯤꯒ 2ꯒ 120ꯒ ꯃꯥꯟꯅꯩ꯫ ꯑꯗꯨ ꯁꯔꯨꯛ ꯑꯃꯒꯤ ꯀꯌꯥ ꯑꯣꯏꯔꯅꯤ? 120 ꯕꯥꯏ 2 ꯂꯥꯛꯑꯅꯤ꯫ ꯑꯅꯤꯅ 120ꯗ ꯀꯌꯥꯔꯛ ꯆꯠꯂꯤ? 60ꯔꯛ ꯆꯠꯂꯤ꯫ ꯑꯗꯨꯑꯣꯏꯗꯤ ꯑꯃꯒꯤ ꯀꯌꯥ ꯑꯣꯏꯔꯅꯤ? 60 ꯑꯣꯏꯔꯅꯤ꯫ ꯁꯣ ꯑꯩꯈꯣꯏꯅ ꯄꯨꯊꯣꯛꯏꯁꯤ ꯀꯅꯥꯅꯣ? Qꯒꯤꯀꯣ꯫ Qꯒꯤ ꯑꯣꯏꯔꯗꯤ ꯀꯔꯤ ꯑꯣꯏꯔꯅꯤ? Qꯒꯤ ꯁꯤꯗꯩ ꯑꯗꯨꯝ ꯇꯧꯕ ꯌꯥꯔꯦ꯫ 5 ꯏꯟꯇꯨ ꯀꯔꯤ ꯂꯩꯔꯦ? 60 ꯂꯩꯔꯦ꯫ ꯗꯦꯠ ꯃꯤꯟꯁ 300ꯁꯦ ꯁꯤꯅ ꯑꯟꯁꯔ ꯑꯣꯏꯔꯦ꯫ ꯁꯣ ꯑꯣꯞꯁꯟ ꯅꯝꯕꯔ 3ꯁꯦ ꯁꯤꯒ ꯑꯟꯁꯔ ꯑꯣꯏꯔꯦ꯫ ꯁꯤ ꯏꯅꯤꯡꯗ꯭ꯔꯒꯅ ꯁꯨꯃꯥꯏꯅꯁꯨ, 1ꯒꯤꯗꯤ 60 ꯂꯩꯔꯦ, ꯑꯗꯨꯗꯤ Qꯒꯤ ꯔꯦꯁꯤꯌꯣ ꯀꯌꯥꯅꯣ? ꯃꯥꯔꯛꯀꯤ ꯔꯦꯁꯤꯌꯣ 5, ꯁꯣꯝꯗꯅ ꯁꯔꯨꯛ ꯑꯃꯒꯤ ꯀꯌꯥꯅꯣ? 60꯫ ꯑꯅꯤꯃꯛꯁꯤ ꯄꯨꯔꯤꯅꯔꯒ 65, 300 ꯍꯥꯏꯅꯁꯨ ꯇꯧꯕ ꯌꯥꯏ꯫ ꯃꯊꯪꯒꯤ ꯀ꯭ꯋꯦꯁꯟꯗ, A, B and C are batsmen. The ratio of the runs scored by them in a certain match are given below. ꯍꯥꯏꯗꯤ A, B ꯑꯃꯁꯨꯡ Cꯁꯦ ꯃꯣꯏ ꯑꯍꯨꯝꯃꯛꯁꯦ ꯕꯦꯠꯁꯃꯦꯟꯅꯤ, ꯀ꯭ꯔꯤꯀꯦꯠ ꯁꯥꯟꯅꯕ ꯕꯦꯠ ꯊꯣꯝꯕ ꯃꯤꯅꯤ꯫ The ratio of the runs scored by them, ꯃꯈꯣꯏꯅ ꯔꯟ ꯁ꯭ꯀꯣꯔ ꯇꯧꯕꯗꯣ ꯔꯦꯁꯤꯌꯣꯗ ꯄꯤꯔꯦꯕꯀꯣ꯫ A ratio B ꯁꯦ ꯁꯨꯃꯥꯏꯅ ꯑꯩꯅ ꯍꯧꯖꯤꯛꯁꯦ ꯁꯨꯃꯥꯏꯅ ꯍꯥꯟꯅ ꯏꯊꯣꯛꯑꯒꯦ, A, B, Cꯅꯤ꯫ ꯑꯗꯣ Aꯒꯤ ꯚꯦꯂꯨ ꯀꯌꯥꯅꯣ? Aꯒꯤ ꯚꯦꯂꯨ, ꯁꯣꯔꯤ, Aꯒꯤ ꯚꯦꯂꯨ 5ꯅꯤ, Bꯒꯤꯅ 3ꯅꯤ꯫ ꯑꯗꯤ Aꯒꯤ ꯚꯦꯂꯨ 5, Bꯒꯤꯅ 3 ꯂꯩꯔꯦ꯫ ꯃꯊꯪꯗ ꯑꯃꯨꯛ Bꯒꯤ ꯀꯌꯥꯅꯣ? 4, ꯁꯦꯀꯦꯟ ꯂꯥꯏꯟꯗ Bꯒꯤ 4, ꯑꯦꯟꯗ ꯃꯊꯪꯗ Cꯒꯤꯅ ꯀꯌꯥ ꯂꯩꯔꯦ? 5 ꯂꯩꯔꯦ꯫ ꯑꯗꯨꯑꯣꯏꯗꯤ ꯍꯧꯖꯤꯛ ꯑꯩꯈꯣꯏ ꯀꯔꯤ ꯇꯧꯅꯤ? ꯃꯜꯇꯤꯄ꯭ꯂꯥꯏ ꯇꯧꯅꯤ꯫ ꯁꯤꯒ 3ꯁꯤꯁꯦ ꯄꯨꯔꯛꯑꯣ, ꯑꯗꯨꯒ 4ꯁꯤꯅ ꯑꯃꯨꯛ ꯁꯣꯝꯗ ꯄꯨꯁꯜꯂꯣ꯫ ꯑꯗꯨꯑꯣꯏꯗꯤ 5 4 20 ꯂꯩꯔꯦ, 3 4 12 ꯂꯩꯔꯦ, ꯑꯗꯨꯗꯒꯤ 5 3 15꯫ ꯁꯤꯒꯤꯁꯤ Aꯒ A, B, C ꯍꯥꯏꯕꯗꯤ Aꯅ ꯁ꯭ꯀꯣꯔ ꯇꯧꯕ ꯔꯦꯁꯤꯌꯣ ꯔꯟꯒꯤ ꯔꯦꯁꯤꯌꯣ, Bꯅ ꯁ꯭ꯀꯣꯔ ꯇꯧꯕ ꯔꯟꯒꯤ ꯔꯦꯁꯤꯌꯣ, Cꯅ ꯁ꯭ꯀꯣꯔ ꯇꯧꯕ ꯔꯟꯒꯤ ꯔꯦꯁꯤꯌꯣ꯫ ꯑꯗꯣ ꯑꯍꯨꯝꯃꯛꯁꯤꯅ ꯄꯨꯜꯂꯒ ꯀꯌꯥ ꯑꯣꯏꯔꯤ? 564 ꯔꯟ ꯑꯣꯏꯌꯦꯕ꯫ ꯑꯗꯨꯗꯤ Bꯅ ꯁ꯭ꯀꯣꯔ ꯇꯧꯕ ꯔꯟꯁꯤ ꯀꯌꯥꯅꯣ ꯍꯥꯏꯕꯅꯤ꯫ ꯑꯗꯨꯑꯣꯏꯗꯤ ꯁꯤ ꯄ꯭ꯂꯁ ꯇꯧꯔꯣ, 20, 12, 32, 32ꯒ 15ꯒ 47꯫ ꯑꯍꯨꯝꯃꯛꯁꯦ ꯔꯦꯁꯤꯌꯣꯗ ꯄ꯭ꯂꯁ ꯇꯧꯔꯒ 47 ꯑꯣꯏꯔꯦ꯫ ꯑꯗꯨꯒ ꯁꯣꯝꯗꯅ ꯔꯟꯗꯅ ꯀꯌꯥꯅꯣ? ꯑꯗꯨꯗꯤ 47ꯁꯦ ꯀꯔꯤꯒ ꯃꯥꯟꯅꯅꯤ? 564ꯒ ꯃꯥꯟꯅꯒꯅꯤ꯫ ꯑꯗꯨꯗꯤ ꯁꯔꯨꯛ ꯑꯃꯒꯤ ꯀꯌꯥ ꯑꯣꯏꯅꯤ? 564 ꯕꯥꯏ 47꯫ 47 ꯀꯌꯥꯔꯛ ꯆꯠꯀꯅꯤ? 47, 47, ꯑꯃ 47꯫ ꯑꯗꯨꯑꯣꯏꯗꯤ 16ꯇꯒꯤ 7, 94 ꯑꯅꯤꯔꯛ ꯆꯠꯂꯦꯀꯣ꯫ ꯑꯗꯨ 47ꯅ ꯀꯌꯥꯔꯛ ꯆꯠꯂꯤꯁꯦ? 47ꯅ 12ꯔꯛ ꯆꯠꯂꯤ꯫ ꯁꯔꯨꯛ ꯑꯃꯒꯤ ꯀꯌꯥ ꯂꯩꯔꯦ? 12 ꯔꯦꯁꯤꯌꯣ꯫ ꯁꯔꯨꯛ ꯑꯃꯒꯤ 12 ꯂꯩꯔꯦ꯫ ꯑꯗꯨ ꯑꯣꯏꯔꯗꯤ ꯄꯨꯊꯣꯛ ꯍꯥꯏꯁꯦ ꯀꯅꯥꯅꯣ? Bꯒꯤꯅꯤꯀꯣ꯫ Bꯒꯤ ꯔꯦꯁꯤꯌꯣ ꯀꯌꯥꯅꯣ? Bꯒꯤ 12꯫ ꯑꯗꯨꯑꯣꯏꯗꯤ ꯍꯧꯖꯤꯛ Bꯒꯤ ꯏꯕ ꯇꯥꯔꯦ꯫ ꯁꯔꯨꯛ ꯑꯃꯒꯤ 12 ꯑꯣꯏꯔꯗꯤ Bꯒꯤ ꯀꯌꯥ ꯑꯣꯏꯅꯤ? 12 ꯏꯟꯇꯨ 12, ꯑꯅꯤꯁꯤꯅ ꯄꯨꯜꯂꯒ 144 ꯔꯟ꯫ Bꯅ ꯔꯟ ꯁ꯭ꯀꯣꯔ ꯇꯧꯕꯁꯦ 144 ꯑꯣꯏꯔꯦ꯫ ꯁꯤꯒꯤ ꯑꯣꯞꯁꯟ ꯅꯝꯕꯔ 4ꯁꯦ ꯁꯤꯅ Bꯒꯤ ꯑꯣꯏꯔꯦ꯫ ꯁꯄꯣꯁ ꯑꯇꯣꯞꯄꯒꯤ ꯍꯪꯉꯝꯕ ꯇꯥꯔꯒꯗꯤ Aꯒꯤ ꯔꯟ ꯁ꯭ꯀꯣꯔ ꯀꯔꯤ ꯑꯣꯏꯅꯤ? Aꯒꯤ ꯔꯦꯁꯤꯌꯣ ꯀꯌꯥꯅꯣ? 20, 20 ꯏꯟꯇꯨ 12 ꯀꯌꯥ ꯑꯣꯏꯔꯅꯤ? 240 ꯑꯣꯏꯔꯅꯤ꯫ Cꯒꯤ ꯑꯃꯨꯛ ꯍꯥꯏꯔꯣ, Cꯒꯤ ꯀꯌꯥꯅꯣ? 15, 15ꯒ ꯀꯌꯥꯅꯣ? ꯁꯔꯨꯛ ꯑꯃꯒꯤ 12 ꯂꯩꯔꯦ, 15, 12ꯁꯦ ꯀꯌꯥ ꯑꯣꯏꯔꯦ? 180 ꯑꯣꯏꯔꯦ꯫ ꯁꯤꯅꯤ꯫ ꯃꯌꯥꯝ ꯁꯣꯏꯗꯅ ꯒ꯭ꯌꯥꯟ ꯇꯥꯕꯤꯔꯝꯒꯅꯤꯅ ꯈꯟꯖꯩ꯫ ꯃꯊꯪꯒꯤ ꯀ꯭ꯋꯦꯁꯟꯗ ꯑꯃꯨꯛ ꯌꯦꯡꯁꯤ꯫ The ratio of the number of boys and girls in a school of 720 students is 7 ratio 5꯫ ꯍꯥꯏꯕꯗꯤ ꯅꯨꯄꯥ ꯑꯃꯁꯨꯡ ꯅꯨꯄꯤ ꯁ꯭ꯀꯨꯜ ꯑꯃꯗ 720 ꯁ꯭ꯇꯨꯗꯦꯟꯠꯁ ꯂꯩꯕꯗ, ꯁ꯭ꯀꯨꯜ ꯑꯃꯗ ꯅꯨꯄꯥ ꯑꯃꯁꯨꯡ ꯅꯨꯄꯤꯒꯤ ꯔꯦꯁꯤꯌꯣꯁꯤ ꯀꯌꯥꯅꯣ? 7 ꯔꯦꯁꯤꯌꯣ 5ꯅꯤ꯫ ꯑꯗꯣ how many more girls should be admitted to make the ratio 1 ratio 1? ꯍꯥꯏꯕꯗꯤ ꯅꯨꯄꯤ ꯀꯌꯥ ꯄ꯭ꯂꯁ ꯇꯧꯔꯕ ꯃꯇꯨꯡꯗ ꯔꯦꯁꯤꯌꯣꯁꯦ 1 ꯔꯦꯁꯤꯌꯣ 1ꯗ ꯂꯥꯛꯀꯅꯤ ꯍꯥꯏꯔꯤꯕ꯫ ꯑꯗꯣ ꯑꯩꯈꯣꯏ ꯑꯍꯥꯟꯕꯗ ꯀꯔꯤꯅꯣ? ꯕꯣꯏꯁ ꯑꯦꯟ ꯒꯔꯜꯁꯀꯤ ꯔꯦꯁꯤꯌꯣꯁꯤ ꯌꯦꯡꯁꯤ꯫ ꯕꯣꯏꯁꯀ ꯒꯔꯜꯁꯀ, ꯕꯣꯏꯁꯀꯤ ꯀꯌꯥꯅꯣ? ꯕꯣꯏꯁꯀꯤ ꯔꯦꯁꯤꯌꯣ 7, ꯑꯗꯨꯒꯤ ꯒꯔꯜꯁꯀꯤꯅ ꯀꯌꯥꯅꯣ? 5ꯅꯤ꯫ ꯑꯗꯨꯒ ꯇꯣꯇꯦꯜ ꯁ꯭ꯇꯨꯗꯦꯟꯠꯁꯤ ꯀꯌꯥꯅꯣ? ꯇꯣꯇꯦꯜ ꯁ꯭ꯇꯨꯗꯦꯟꯠꯁꯦ 720 ꯁ꯭ꯇꯨꯗꯦꯟꯠꯁꯅꯤ꯫ ꯁꯣꯝꯗ ꯔꯦꯁꯤꯌꯣꯗꯅ ꯀꯌꯥꯅꯣ? ꯑꯅꯤꯃꯛꯁꯦ ꯇꯣꯇꯦꯜꯁꯦ 12ꯅꯤ꯫ ꯁꯣ 12ꯁꯦ ꯀꯔꯤꯒ ꯃꯥꯟꯅꯅꯤ? 720 ꯁ꯭ꯇꯨꯗꯦꯟꯠꯁꯀ ꯃꯥꯟꯅꯅꯤ꯫ ꯑꯃꯒꯤ ꯀꯌꯥ ꯑꯣꯏꯅꯤ? 720 ꯕꯥꯏ 12 ꯑꯣꯏꯔꯦꯀꯣ꯫ ꯑꯗꯨ 12ꯅ 72ꯗ ꯀꯌꯥꯔꯛ ꯆꯠꯂꯤ? ꯇꯔꯨꯛ ꯆꯠꯂꯤ꯫ ꯍꯥꯏꯗꯤ ꯁꯔꯨꯛ ꯑꯃꯒꯤ ꯀꯌꯥ ꯑꯣꯏꯔꯦ? 60 ꯑꯣꯏꯔꯦ꯫ ꯑꯗꯨꯑꯣꯏꯗꯤ ꯅꯨꯄꯥ ꯃꯁꯤꯡ ꯀꯌꯥꯅꯣ? ꯅꯨꯄꯥ ꯃꯁꯤꯡꯁꯦ 7 ꯏꯟꯇꯨ 60 ꯀꯌꯥ ꯑꯣꯏꯔꯦ? 420 ꯑꯣꯏꯔꯦ꯫ ꯑꯗꯨꯒ ꯅꯨꯄꯤꯒꯤ ꯃꯁꯤꯡꯅ G ꯍꯥꯏꯅ ꯏꯔꯒꯦ꯫ Bꯁꯤꯅ ꯕꯣꯏꯁꯅꯤ, Gꯅ ꯒꯔꯜꯁꯅꯤ꯫ ꯅꯨꯄꯤꯅ ꯔꯦꯁꯤꯌꯣꯗ 5ꯅꯤ, ꯁꯣꯝꯗꯅ 60 ꯂꯩꯔꯦ꯫ ꯑꯗꯨꯑꯣꯏꯗꯤ 65 ꯀꯌꯥ ꯑꯣꯏꯔꯦ? 300 ꯂꯩꯔꯦ꯫ ꯍꯧꯖꯤꯛ ꯂꯥꯁ ꯀꯣꯏꯁꯟꯗ ꯍꯥꯏꯔꯤꯁꯦ, "How many more girls should be admitted?" ꯍꯥꯏꯗꯤ ꯅꯨꯄꯤ ꯀꯌꯥ ꯑꯦꯗꯃꯤꯠ ꯇꯧꯕ ꯃꯥꯅꯤ ꯍꯥꯏꯅꯤ, ꯍꯥꯞꯆꯤꯟꯕ ꯃꯊꯧ ꯇꯥꯅꯤ, ꯔꯦꯁꯤꯌꯣꯗꯣ 1:1ꯗ ꯃꯥꯟꯅꯍꯟꯕꯒꯤꯗꯃꯛꯇ꯫ ꯑꯗꯨꯑꯣꯏꯗꯤ ꯑꯩꯈꯣꯏꯅ ꯍꯧꯖꯤꯛ ꯃꯊꯧ ꯇꯥꯔꯤꯁꯦ ꯅꯨꯄꯤꯗꯅꯤ, ꯅꯨꯄꯥꯗ ꯅꯠꯇꯦ꯫ Bꯗꯤ ꯑꯣꯜꯔꯦꯗꯤ 420 ꯂꯩꯔꯦ, ꯑꯗꯨꯒ ꯕꯣꯏꯁꯁꯦ 420ꯅꯤ, ꯑꯗꯨꯒ ꯅꯨꯄꯤꯅ ꯀꯌꯥꯅꯣ? 300ꯅꯦꯕ꯫ ꯑꯗꯨꯑꯣꯏꯗꯤ 1:1 ꯍꯥꯏꯔꯤꯁꯦ ꯃꯁꯤꯡꯗꯣ 400 ꯑꯣꯏꯕ ꯇꯥꯔꯕꯗꯤ ꯑꯇꯣꯞꯄ ꯃꯁꯤꯡꯗꯨꯁꯨ 400 ꯑꯣꯏꯅꯤ꯫ ꯑꯗꯨꯒ ꯁꯄꯣꯁ ꯑꯩꯅ ꯍꯥꯏꯔꯣ ꯃꯁꯤꯡꯗꯣ 520 ꯑꯣꯏꯕ ꯇꯥꯔꯕꯗꯤ ꯑꯍꯥꯟꯕ ꯑꯅꯤꯁꯨꯕꯗꯁꯨ 520 ꯑꯣꯏꯅꯦꯕ꯫ ꯑꯗꯣ ꯁꯤꯗꯁꯨ ꯑꯩꯅ ꯑꯃꯨꯛꯀ ꯍꯥꯏꯔꯣ 20 ꯑꯣꯏꯕ ꯇꯥꯔꯕꯗꯤ ꯔꯦꯁꯤꯌꯣ, ꯑꯍꯥꯟꯕ ꯔꯦꯁꯤꯌꯣꯗ ꯃꯊꯪꯒꯤꯗꯁꯨ 20 ꯑꯣꯏꯅꯦꯕ꯫ 1:1 ꯍꯥꯏꯕꯗꯤ ꯃꯁꯤꯡ ꯑꯅꯤ ꯆꯞ ꯃꯥꯟꯅꯍꯟꯕ ꯃꯊꯧ ꯇꯥꯅꯤ ꯍꯥꯏꯔꯤꯕ꯫ ꯑꯗꯨꯑꯣꯏꯗꯤ 420ꯗꯤ ꯂꯩꯔꯦ, 420ꯒ 300ꯒ ꯀꯅꯥꯅ ꯍꯦꯟꯅ ꯆꯥꯎꯏ? 420ꯅ ꯍꯦꯟꯅ ꯆꯥꯎꯋꯦꯕ꯫ ꯑꯗꯨ ꯑꯩꯈꯣꯏꯅ ꯀꯩꯗꯧꯅꯤ? 300ꯁꯤꯗ ꯑꯩꯅ 420 ꯑꯣꯏꯍꯟꯕꯒꯤꯗꯃꯛꯇ ꯑꯩꯅ ꯀꯌꯥ ꯃꯊꯧ ꯇꯥꯅꯤ? 120 ꯑꯃ ꯍꯥꯞꯄꯦꯕ꯫ ꯑꯗꯨꯑꯣꯏꯗꯤ ꯁꯣꯝꯗꯁꯨ ꯀꯔꯤ ꯑꯣꯏꯔꯦ? 420 ꯑꯣꯏꯔꯦ꯫ ꯅꯨꯄꯥꯗꯁꯨ 420 ꯑꯣꯏꯔꯦ, ꯅꯨꯄꯤꯗꯁꯨ 420 ꯑꯣꯏꯔꯦ꯫ ꯁꯤꯗꯁꯨ 420, ꯁꯤꯗꯁꯨ 420꯫ ꯗꯦꯠ ꯃꯤꯟꯁ 420 ꯑꯅꯤꯃꯛꯁꯤ ꯔꯦꯁꯤꯌꯣꯅꯤ, ꯍꯥꯏꯗꯤ ꯑꯅꯤꯃꯛꯁꯤ ꯀꯛꯅꯔꯒ ꯀꯔꯤ ꯂꯥꯛꯀꯅꯤ? 1:1 ꯍꯥꯏꯔꯤꯕ ꯑꯣꯏꯔꯦꯕ, 1:1 ꯑꯣꯏꯔꯦ꯫ ꯁꯣ ꯑꯩꯈꯣꯏꯅ ꯁꯤꯗ ꯄ꯭ꯂꯁ ꯇꯧꯔꯤꯕ ꯅꯨꯄꯤ ꯃꯁꯤꯡꯁꯤ ꯀꯌꯥꯅꯣ? 120ꯁꯦ ꯁꯤꯒꯤꯁꯤꯅ ꯑꯟꯁꯔ ꯑꯣꯏꯔꯦ꯫ ꯁꯣ ꯑꯣꯞꯁꯟ ꯅꯝꯕꯔ 2ꯁꯦ ꯁꯤꯅ ꯑꯟꯁꯔ ꯑꯣꯏꯔꯦ꯫ ꯃꯊꯪꯒꯤ ꯀꯣꯏꯁꯟ ꯌꯦꯡꯁꯤ꯫ In a parade of school students, the number of boys and girls are in the ratio 9:7. ꯍꯥꯏꯕꯗꯤ ꯁ꯭ꯀꯨꯜ ꯁꯥꯇ꯭ꯔꯒꯤ ꯄꯦꯔꯦꯗ ꯑꯃꯈꯛꯇ ꯅꯨꯄꯥ ꯑꯃꯁꯨꯡ ꯅꯨꯄꯤꯒꯤ ꯔꯦꯁꯤꯌꯣꯁꯤ ꯀꯌꯥꯅꯣ? 9:7ꯅꯤ꯫ ꯑꯗꯨꯒꯤ ꯃꯇꯨꯡꯗ ꯅꯝꯕꯔ ꯑꯣꯐ ꯁ꯭ꯇꯨꯗꯦꯟꯁꯦ, ꯇꯣꯇꯦꯜ ꯁ꯭ꯇꯨꯗꯦꯟꯁꯦ 256 ꯀꯣ, ꯔꯦꯁꯤꯌꯣꯗꯅ ꯀꯌꯥꯅꯣ? 16, ꯑꯗꯨꯒ ꯁ꯭ꯇꯨꯗꯦꯟ ꯃꯁꯤꯡꯗꯅ 256, ꯑꯅꯤꯁꯦ ꯃꯥꯟꯅꯒꯅꯤ꯫ ꯑꯗꯨ ꯑꯃꯒꯤ ꯀꯌꯥ ꯑꯣꯏꯅꯤ? 256 ꯕꯥꯏ 16, 16ꯅ 16 ꯁ꯭ꯀ꯭ꯋꯥꯔ ꯆꯠꯂꯤꯀꯣ, 16 ꯁ꯭ꯀ꯭ꯋꯥꯔꯁꯦ 256ꯅꯤ, ꯑꯃꯒꯤ ꯀꯌꯥ ꯑꯣꯏꯔꯦ? ꯁꯔꯨꯛ ꯑꯃꯒꯤ 16 ꯑꯣꯏꯔꯦ꯫ ꯑꯗꯣ ꯑꯩꯈꯣꯏꯅ ꯄꯨꯊꯣꯛꯑꯣ ꯍꯥꯏꯁꯦ ꯀꯩꯅꯣ? Find the number of girls, ꯅꯨꯄꯤꯒꯤ ꯃꯁꯤꯡ ꯄꯨꯊꯣꯛꯑꯣ ꯍꯥꯏꯔꯤꯕ꯫ ꯑꯗꯣ ꯑꯩꯈꯣꯏꯅ ꯑꯃꯒꯤꯗꯤ 16 ꯂꯩꯔꯦ, ꯅꯨꯄꯤꯒꯤ ꯔꯦꯁꯤꯌꯣ ꯀꯌꯥꯅꯣ? 7ꯅꯤ ꯀꯣ꯫ ꯀꯣ, ꯁꯤꯒꯤꯁꯦ ꯕꯣꯏꯁꯀꯤꯁꯦ ꯀꯌꯥꯅꯣ? 9ꯅꯤ꯫ ꯑꯗꯨꯑꯣꯏꯗꯤ ꯅꯨꯄꯤꯒꯤ ꯑꯣꯏꯕ ꯇꯥꯔꯕꯗꯤ G ꯀꯌꯥ ꯑꯣꯏꯅꯤ? ꯒꯔꯜꯁꯀꯤ 7 ꯏꯟꯇꯨ 16, 16 7 ꯀꯌꯥ ꯑꯣꯏꯔꯦ? 112 ꯑꯣꯏꯔꯦ꯫ ꯁꯣ ꯑꯣꯞꯁꯟ ꯅꯝꯕꯔ 2ꯁꯦ, ꯁꯤꯒꯤꯁꯦ 112ꯁꯦ, 112 ꯅꯨꯄꯤ ꯃꯁꯤꯡꯁꯦ, ꯁꯤꯅ ꯑꯟꯁꯔ ꯑꯣꯏꯔꯦ꯫ ꯁꯄꯣꯁ ꯁꯤꯗ ꯕꯣꯏꯁꯀꯤ ꯃꯁꯤꯡ ꯄꯨꯊꯣꯛꯑꯣ ꯍꯥꯏꯗꯤ ꯀꯃꯥꯏꯅ ꯇꯧꯅꯤ? ꯕꯣꯏꯁꯀꯤ ꯃꯁꯤꯡ ꯀꯃꯥꯏꯅ ꯄꯨꯊꯣꯛꯀꯅꯤ? ꯇꯣꯇꯦꯜꯗꯤ ꯀꯌꯥꯅꯣ? 256, ꯑꯗꯨꯒ ꯒꯔꯜꯁꯇꯤ 120 ꯂꯩꯔꯦꯗꯅ, ꯑꯗꯨꯗꯤ ꯕꯣꯏꯁ ꯀꯌꯥ ꯑꯣꯏꯅꯤ? ꯁꯣꯝꯗ ꯇꯣꯇꯦꯜ ꯆꯠꯇ꯭ꯔꯁꯨ ꯌꯥꯅꯤ꯫ ꯕꯣꯏꯁꯇꯤ 9ꯅꯤ, 9 ꯏꯟꯇꯨ 16 ꯀꯌꯥ ꯑꯣꯏꯔꯦ? 9 6 54 ꯂꯩꯔꯦ, 9 9 14, 144, ꯁꯤꯅ ꯅꯨꯄꯥ ꯃꯁꯤꯡ ꯑꯣꯏꯔꯦ꯫ ꯁꯤ ꯇꯧꯗ꯭ꯔꯁꯨ ꯌꯥꯅꯤ꯫ ꯅꯠꯇ꯭ꯔꯒꯅ ꯇꯣꯇꯦꯜ 256ꯇꯒꯤ ꯗꯥꯏꯔꯦꯛ ꯅꯨꯄꯤ ꯃꯁꯤꯡꯁꯤ ꯈꯥꯏꯗꯣꯛꯑꯁꯨ ꯑꯗꯨꯝ 144ꯁꯦ ꯁꯤ ꯂꯥꯛꯀꯅꯤ꯫ ꯃꯊꯪꯒꯤ ꯀꯣꯏꯁꯟꯁꯤ ꯌꯦꯡꯁꯤ꯫ A and B together have rupees 6300, ꯍꯥꯏꯗꯤ A ꯑꯃꯁꯨꯡ Bꯒꯤ ꯄꯨꯟꯅ ꯂꯨꯄꯥ 6300 ꯂꯩ꯫ ꯑꯗꯨꯗ ꯀꯔꯤ ꯍꯥꯏꯔꯤ? If 5 by 19 of A's amount, ꯍꯥꯏꯕꯗꯤ 5 by 19ꯒꯤ, Aꯒꯤ 5 by 19ꯗꯨꯒ ꯑꯗꯨꯒ Bꯒꯤ 2 by 5ꯀꯤ ꯑꯦꯃꯥꯎꯟꯠꯇꯨꯒ, Aꯒꯤ 5 by 19ꯒꯤ ꯑꯦꯃꯥꯎꯟꯠꯀ ꯄꯩꯁꯥꯗꯨꯒ Bꯒꯤ 2 by 5ꯀꯤ ꯄꯩꯁꯥꯒ ꯃꯥꯟꯅꯩ ꯍꯥꯏꯔꯤꯕꯀꯣ꯫ ꯑꯗꯨ ꯑꯣꯏꯔꯗꯤ ꯑꯦꯃꯥꯎꯟꯠꯁꯦ ꯑꯩꯅ ꯍꯦꯛꯇ ꯄꯩꯁꯥ ꯍꯥꯏꯅ ꯍꯥꯏꯔꯒꯦ꯫ ꯑꯩꯈꯣꯏ ꯑꯍꯥꯟꯕꯗ ꯀꯩꯗꯧꯅꯤ? Aꯒꯤ 5 by 19, 5 by 19 of A ꯍꯥꯏꯗꯤ ꯁꯤ ꯃꯜꯇꯤꯄ꯭ꯂꯥꯏ ꯂꯥꯛꯑꯅꯤ, ꯑꯗꯨꯒ Bꯒꯤꯅ 2 by 5 of B ꯍꯥꯏꯕꯗꯤ ꯁꯤ ꯂꯥꯛꯑꯅꯤ꯫ ꯑꯗꯣ ꯑꯩꯈꯣꯏ A ratio Bꯒꯤ ꯚꯦꯂꯨ ꯄꯨꯊꯣꯛꯀꯅꯤꯀꯣ꯫ 5ꯀ Aꯒ 5A ꯂꯩꯔꯦ꯫ ꯑꯩ ꯑꯃꯨꯛꯇꯪ ꯍꯥꯟꯅ ꯏꯊꯣꯛꯀꯦ꯫ 19ꯁꯦ ꯃꯈꯥꯗ ꯑꯗꯨꯝ ꯂꯩꯔꯅꯤ꯫ ꯑꯗꯨꯒꯤ ꯃꯇꯨꯡꯗ 2ꯒ Bꯒ ꯃꯊꯛꯀꯤ 2ꯒ Bꯒ 2B ꯂꯩꯔꯦ, ꯑꯗꯣ ꯃꯈꯥꯗꯅ 5 ꯂꯩꯔꯅꯤ꯫ ꯍꯧꯖꯤꯛ ꯑꯩꯈꯣꯏ ꯀ꯭ꯔꯣꯁ ꯇꯧꯔꯁꯤ꯫ 5Aꯒ 5ꯀ ꯀꯌꯥ ꯑꯣꯏꯔꯦ? 5 5 25, 25A ꯂꯩꯔꯦ꯫ ꯁꯣꯝꯗꯅ 19 2 38, 38B ꯂꯩꯔꯦ꯫ ꯁꯤꯗꯒꯤ ꯑꯩꯈꯣꯏ A by B ꯅꯠꯇ꯭ꯔꯒ A ratio B ꯀꯃꯥꯏꯅ ꯄꯨꯊꯣꯛꯀꯅꯤ? B ꯀꯌꯥꯅꯣ? 38 ꯂꯩꯔꯦ꯫ ꯑꯗꯒꯤ Aꯁꯤ ꯀꯌꯥꯅꯣ? 25꯫ ꯍꯥꯏꯗꯤ Aꯒ ꯂꯩꯃꯤꯟꯅꯔꯤꯕ ꯃꯁꯤꯡꯁꯦ 25ꯅꯤ꯫ Aꯒꯤ ꯚꯦꯂꯨꯁꯦ Aꯁꯦ ꯂꯩꯔꯦ꯫ ꯑꯗꯨꯗꯤ ꯀ꯭ꯔꯣꯁꯇ ꯃꯈꯥꯗ 25ꯁꯦ ꯂꯥꯛꯀꯅꯤ꯫ ꯁꯣꯔꯤ, 25, Bꯁꯤ ꯃꯈꯥꯗꯅꯤ, ꯑꯗꯨꯒ Bꯒ ꯂꯩꯃꯤꯟꯅꯕ ꯃꯁꯤꯡꯁꯦ 38ꯁꯤꯅ ꯃꯊꯛꯇ ꯂꯥꯛꯀꯅꯤ꯫ ꯑꯗꯨꯗꯤ ꯍꯧꯖꯤꯛ ꯑꯩꯈꯣꯏꯅ ꯀꯔꯤ ꯈꯪꯉꯤ? Aꯒꯤ ꯚꯦꯂꯨ 38ꯅꯤ, Bꯒꯤꯅ ꯀꯌꯥꯅꯣ? 25ꯅꯦꯕ꯫ ꯑꯗꯨꯗꯤ Aꯒ Bꯒ ꯄꯨꯜꯂꯒ ꯁꯦꯟꯐꯝ ꯀꯌꯥꯅꯣ ꯂꯩꯔꯤꯁꯦ? 63 ꯀꯣ꯫ ꯑꯗꯣ 38ꯀ 25ꯀ ꯄ꯭ꯂꯁ ꯇꯧꯔꯒ ꯀꯌꯥ ꯑꯣꯏꯔꯅꯤ? 63 ꯑꯣꯏꯔꯦ꯫ ꯑꯗꯨꯗꯤ ꯁꯣꯝꯗꯅ ꯄꯩꯁꯥꯗꯅ ꯀꯌꯥ ꯑꯣꯏꯔꯦ? 6300 ꯑꯣꯏꯔꯦ꯫ ꯑꯗꯨꯗꯤ ꯁꯔꯨꯛ ꯑꯃꯒꯤ ꯀꯌꯥ ꯑꯣꯏꯅꯤ? 6300 ꯕꯥꯏ 63꯫ ꯑꯗꯨ 33ꯅ 33ꯗ ꯀꯌꯥꯔꯛ ꯆꯠꯂꯤ? ꯑꯃꯨꯔꯛ ꯆꯠꯂꯦꯕ꯫ ꯑꯗꯨꯗꯤ ꯁꯔꯨꯛ ꯑꯃꯒꯤ ꯀꯌꯥ ꯑꯣꯏꯔꯦ? 100 ꯑꯣꯏꯔꯦ꯫ ꯄꯨꯊꯣꯛꯑꯣ ꯍꯥꯏꯁꯦ ꯀꯅꯥꯒꯤꯅꯣ? Bꯒꯤ ꯄꯨꯊꯣꯛꯑꯣ ꯍꯥꯏꯔꯤꯕ꯫ ꯑꯗꯨꯑꯣꯏꯗꯤ Bꯒꯤ ꯑꯦꯃꯥꯎꯟꯁꯤ ꯀꯌꯥꯅꯣ? 25ꯅꯤ꯫ ꯑꯗꯨꯑꯣꯏꯗꯤ B ꯀꯔꯤ ꯑꯣꯏꯔꯦ? Bꯒꯤ 25 ꯏꯟꯇꯨ 100 ꯑꯣꯏꯔꯦ꯫ ꯗꯦꯠ ꯃꯤꯟꯁ 2500 ꯁꯤꯅ ꯑꯟꯁꯔ ꯑꯣꯏꯔꯦ꯫ ꯁꯣ ꯑꯣꯞꯁꯟ ꯅꯝꯕꯔ 1ꯁꯦ ꯁꯤꯅ ꯑꯟꯁꯔ ꯑꯣꯏꯔꯦ꯫ ꯑꯗꯣ Aꯒꯤ ꯄꯨꯊꯣꯛꯑꯣ ꯍꯥꯏꯕ ꯇꯥꯔꯒꯗꯤ, ꯁꯣꯔꯤ, Aꯒꯤ ꯀꯃꯥꯏꯅ ꯄꯨꯊꯣꯛꯀꯅꯤ? Aꯒꯤ ꯀꯌꯥꯅꯣ ꯔꯦꯁꯤꯌꯣꯗ? 38, ꯁꯣꯝꯗꯅ 100 ꯑꯃꯒ ꯂꯩꯔꯦ꯫ ꯗꯦꯠ ꯃꯤꯟꯁ 38 ꯏꯟꯇꯨ 100, 3800꯫ ꯑꯅꯤꯃꯛꯁꯤ 3800ꯀ 2500ꯀ ꯄ꯭ꯂꯁ ꯇꯧꯔꯒ ꯌꯦꯡꯕ ꯇꯥꯔꯗꯤ ꯀꯌꯥ ꯊꯣꯛꯀꯅꯤ? 6300꯫ That means your result is right. ꯍꯣꯏ, ꯑꯩꯒꯤ ꯔꯤꯖꯜꯇꯣ ꯆꯨꯝꯃꯦ, ꯅꯪꯒꯤ ꯔꯤꯖꯜꯇꯣ ꯆꯨꯝꯃꯦ꯫ ꯑꯗꯨ ꯑꯣꯏꯔꯗꯤ ꯑꯟꯁꯔꯁꯤ ꯀꯔꯤ ꯑꯣꯏꯅꯤ? ꯁꯤꯒꯤ ꯑꯣꯞꯁꯟ 1ꯁꯦ ꯁꯤꯅ ꯑꯟꯁꯔ ꯑꯣꯏꯔꯦ꯫ ꯃꯊꯪꯒꯤ ꯀꯣꯏꯁꯟ ꯑꯃꯨꯛ ꯌꯦꯡꯁꯤ꯫ The ratio of two numbers is, ꯃꯁꯤꯡ ꯑꯅꯤꯒꯤ ꯔꯦꯁꯤꯌꯣꯁꯤ ꯀꯌꯥꯅꯣ? 3 ꯔꯦꯁꯤꯌꯣ 8ꯅꯦꯕꯀꯣ꯫ ꯑꯦꯟ there difference, ꯃꯈꯣꯏꯒꯤ ꯈꯦꯠꯅꯕꯅ ꯀꯌꯥꯅꯣ? 115ꯅꯤ꯫ ꯑꯗꯨꯑꯣꯏꯗꯤ the smaller of the two numbers, ꯍꯥꯏꯗꯤ ꯃꯁꯤꯡ ꯑꯅꯤꯗꯨꯗꯒꯤ ꯑꯄꯤꯛꯄꯗꯣ ꯄꯨꯊꯣꯛꯑꯣ ꯍꯥꯏꯔꯤꯕ꯫ ꯑꯗꯨꯗꯤ ꯑꯩꯈꯣꯏꯅ ꯑꯍꯥꯟꯕ ꯃꯁꯤꯡꯁꯤꯅꯤ, ꯑꯅꯤꯁꯨꯕ ꯃꯁꯤꯡꯅ 8ꯁꯤꯅꯤꯀꯣ꯫ ꯑꯗꯨ ꯑꯦꯟ there difference ꯍꯥꯏꯗꯤ ꯃꯈꯣꯏꯒꯤ ꯈꯦꯠꯅꯕꯗꯨ ꯀꯌꯥꯅꯣ? 115ꯅꯦꯕ꯫ ꯃꯁꯤꯡ ꯑꯅꯤꯗꯤ ꯀꯔꯤꯅꯣ? 3ꯒ 8ꯒꯅꯤꯀꯣ꯫ ꯑꯗꯨꯗꯤ 8ꯀ 3ꯒ ꯑꯅꯤꯃꯛꯀꯤ ꯈꯦꯠꯅꯕꯁꯤ ꯀꯌꯥꯅꯣ? 8ꯇꯒꯤ 3 ꯃꯥꯏꯅꯁ ꯇꯧꯔꯗꯤ ꯀꯔꯤ ꯑꯣꯏꯅꯤ? 5 ꯑꯣꯏꯔꯅꯤꯀꯣ꯫ 8ꯀ 3ꯒ ꯈꯦꯠꯅꯔꯤꯁꯤ 5ꯅꯤ꯫ ꯁꯣꯝꯗꯅ ꯈꯦꯠꯅꯔꯤꯁꯤ ꯀꯌꯥꯅꯣ? 115꯫ ꯗꯦꯠ ꯃꯤꯟꯁ 5ꯁꯦ 115ꯒ ꯃꯥꯟꯅꯒꯅꯤ꯫ ꯑꯗꯨꯗꯤ 1ꯒꯤ ꯁꯔꯨꯛ ꯑꯃꯒꯤ ꯀꯌꯥ ꯑꯣꯏꯅꯤ? 115 ꯕꯥꯏ 5 ꯑꯣꯏꯔꯦ꯫ ꯍꯥꯏꯕꯗꯤ 5ꯅ 5, 2 10, 5 3 15, ꯍꯥꯏꯕꯗꯤ ꯑꯃꯒꯤ ꯀꯌꯥ ꯑꯣꯏꯔꯦ? 23 ꯑꯣꯏꯔꯦ꯫ ꯁ꯭ꯃꯣꯂꯔ ꯅꯝꯕꯔ ꯍꯥꯏꯁꯤ 3ꯁꯤꯅ ꯁ꯭ꯃꯣꯂꯔꯅꯤ, ꯑꯗꯨꯒ 8ꯁꯤꯅ ꯂꯥꯔꯖꯔꯅꯤ꯫ ꯁꯣ ꯁ꯭ꯃꯣꯂꯔꯗꯤ ꯀꯔꯤ ꯑꯣꯏꯔꯅꯤ? 3ꯅꯤ꯫ 3 into 23, that means 69 is the right answer. 69ꯁꯦ ꯁꯤꯅ ꯑꯟꯁꯔ ꯑꯣꯏꯔꯦ꯫ ꯁꯤ ꯍꯧꯖꯤꯛ ꯃꯊꯪꯒꯤ ꯀꯣꯏꯁꯟꯁꯤ ꯌꯦꯡꯁꯤ꯫ The sum of two numbers is 40꯫ ꯍꯥꯏꯗꯤ ꯃꯁꯤꯡ ꯑꯅꯤꯈꯛ ꯄ꯭ꯂꯁ ꯇꯧꯔꯒ ꯀꯔꯤ ꯑꯣꯏ? 40 ꯑꯣꯏ꯫ ꯑꯗꯨꯒ ꯃꯁꯤꯡ ꯑꯅꯤꯈꯛ ꯗꯤꯐꯔꯦꯟꯁ, ꯍꯥꯏꯗꯤ ꯑꯦꯟ there ꯗꯤꯐꯔꯦꯟꯁꯁꯦ ꯃꯥꯏꯅꯁ ꯇꯧꯔꯒ ꯈꯥꯏꯗꯣꯛꯅꯔꯒꯅ 4 ꯑꯣꯏꯕ꯫ ꯑꯗꯨ ꯑꯣꯏꯔꯗꯤ ꯃꯁꯤꯡ ꯑꯅꯤꯗꯨꯒꯤ ꯔꯦꯁꯤꯌꯣ ꯀꯔꯤꯅꯣ ꯍꯥꯏꯕ꯫ ꯑꯗꯨ ꯑꯣꯏꯔꯗꯤ ꯑꯩꯈꯣꯏ ꯁꯤꯒꯨꯝꯕ ꯃꯈꯜꯒꯤ ꯄ꯭ꯔꯣꯕ꯭ꯂꯦꯝꯗ ꯁꯤꯒꯤꯁꯦ ꯃꯑꯣꯡ ꯑꯃꯗ ꯇꯧꯕ ꯌꯥꯏ꯫ ꯑꯗꯣ ꯑꯍꯥꯟꯕꯗ ꯑꯩꯈꯣꯏ ꯑꯣꯞꯁꯟꯗꯒꯤ ꯇꯧꯔ ꯌꯦꯡꯁꯤ꯫ ꯍꯥꯏꯗꯤ ꯃꯁꯤꯡ ꯑꯅꯤꯅ ꯄꯨꯜꯂꯒ ꯃꯁꯤꯡ ꯑꯅꯤꯈꯛ ꯇꯤꯟꯁꯤꯟꯅꯔꯒ 40 ꯑꯣꯏꯌꯦꯕ꯫ ꯑꯗꯣ ꯑꯩꯅ ꯌꯦꯡꯉꯒꯦ, ꯁꯤꯒꯤꯁꯦ 21ꯒ 19ꯒ ꯄ꯭ꯂꯁ ꯇꯧꯔꯗꯤ, ꯑꯣꯞꯁꯟ 1ꯗꯒꯤ ꯌꯦꯡꯉꯒꯦ, 21ꯒ 19ꯒꯁꯦ ꯄ꯭ꯂꯁ ꯇꯧꯔꯗꯤ ꯀꯔꯤ ꯑꯣꯏ? ꯄ꯭ꯂꯁ ꯇꯧꯔꯒ 40 ꯑꯣꯏꯕ, ꯕꯠ ꯃꯥꯏꯅꯁ ꯇꯧꯔꯒꯗꯤ ꯀꯔꯤ ꯑꯣꯏꯅꯤ? 21ꯗ 19 ꯆꯠꯈ꯭ꯔꯗꯤ 2 ꯑꯣꯏꯌꯦꯕ꯫ ꯑꯗꯨꯑꯣꯏꯗꯤ ꯑꯣꯞꯁꯟ 1ꯁꯦ ꯑꯣꯏꯗ꯭ꯔꯦ꯫ ꯃꯊꯪꯒꯤ ꯑꯣꯞꯁꯟ 2ꯁꯤꯗ ꯑꯩꯅ ꯑꯃꯨꯛꯀ ꯌꯦꯡꯒꯦ, 22ꯒ 9ꯒ ꯄ꯭ꯂꯁ ꯇꯧꯔꯒ ꯀꯌꯥ ꯑꯣꯏ? 31 ꯑꯣꯏꯌꯦꯕ꯫ ꯑꯗꯨ ꯑꯣꯏꯗꯤ ꯁꯤꯁꯨ ꯊꯣꯛꯇ꯭ꯔꯦ꯫ ꯃꯊꯪꯁꯤꯁꯨ 11 9ꯁꯤꯁꯨ ꯊꯣꯛꯇ꯭ꯔꯦ, 11 18ꯁꯤꯁꯨ ꯊꯣꯛꯇ꯭ꯔꯦ꯫ ꯍꯧꯖꯤꯛ ꯑꯩꯈꯣꯏ ꯀꯔꯤ ꯇꯧꯅꯤ? ꯍꯧꯖꯤꯛ ꯑꯩꯅ ꯃꯁꯤꯡꯁꯤꯗ 2ꯅ ꯃꯜꯇꯤꯄ꯭ꯂꯥꯏ ꯇꯧꯔꯅꯦꯕ꯫ ꯑꯗꯨ 21 ꯑꯅꯤ, ꯑꯍꯥꯟꯕꯒꯤ ꯑꯣꯞꯁꯟ 1ꯁꯤꯗ ꯑꯩꯅ 21 ꯔꯦꯁꯤꯌꯣ 19ꯁꯤꯗ, ꯑꯅꯤꯃꯛꯁꯤꯗ 2ꯅ ꯃꯜꯇꯤꯄ꯭ꯂꯥꯏ ꯇꯧꯔꯗꯤ ꯀꯔꯤ ꯑꯣꯏꯅꯤ? 42 ꯔꯦꯁꯤꯌꯣ 38 ꯑꯣꯏꯔꯅꯦꯕ꯫ ꯗꯦꯠ ꯃꯤꯟꯁ ꯃꯁꯤꯡ ꯑꯅꯤꯅ ꯄꯨꯜꯂꯒ ꯑꯩꯒꯤ ꯃꯊꯧ ꯇꯥꯔꯤꯁꯤ ꯀꯔꯤꯅꯣ? 40ꯅꯦꯕ꯫ ꯑꯗꯨ ꯁꯤꯗꯤ 40ꯗꯒꯤ ꯍꯦꯟꯅ ꯆꯠꯈ꯭ꯔꯦ, ꯑꯗꯨꯅ ꯌꯥꯔꯣꯏ꯫ ꯃꯊꯪꯒꯤ ꯑꯅꯤꯁꯨꯕ ꯃꯁꯤꯡꯗ 22 ꯔꯦꯁꯤꯌꯣ 9ꯁꯤꯗ ꯑꯩꯅ ꯑꯃꯨꯛ 2 ꯄꯨꯔꯤꯅꯔꯒꯦ, ꯁꯣꯝꯗꯁꯨ 2 ꯄꯨꯔꯤꯅꯔꯒꯦ꯫ ꯑꯗꯨ ꯑꯣꯏꯔꯕ ꯇꯥꯔꯕꯗꯤ ꯀꯔꯤ ꯑꯣꯏꯅꯤ? ꯁꯤꯁꯨ 22 ꯑꯅꯤ 44, ꯁꯤ ꯑꯩ ꯌꯥꯗ꯭ꯔꯦ꯫ ꯍꯥꯏꯗꯤ ꯃꯁꯤꯡ ꯑꯅꯤꯅ ꯄꯨꯜꯂꯒ 40 ꯑꯣꯏꯐꯝ ꯊꯣꯛꯑꯦ, ꯁꯣ ꯁꯤꯁꯨ ꯌꯥꯔꯔꯣꯏ꯫ ꯑꯗꯨꯒ ꯁꯤꯁꯨ ꯌꯥꯗ꯭ꯔꯦ꯫ ꯃꯊꯪꯒꯤꯁꯦ 11ꯒ 9ꯒꯁꯦ ꯌꯦꯡꯒꯦ꯫ ꯑꯣꯞꯁꯟ ꯅꯝꯕꯔ 3ꯁꯦ 11ꯒ 9ꯒꯁꯦ, ꯁꯤꯗ ꯑꯩꯅ 2 ꯄꯨꯔꯤꯅꯔꯒꯦ, ꯁꯣꯝꯗꯁꯨ 2 ꯄꯨꯔꯤꯅꯔꯒꯦ꯫ 11 ꯑꯅꯤ 22, ꯁꯣꯝꯗꯅ ꯑꯃꯨꯛ 9 ꯑꯅꯤ 18꯫ ꯍꯧꯖꯤꯛ ꯌꯦꯡꯉꯁꯤꯀꯣ, 22ꯒ 18ꯒꯁꯦ ꯑꯅꯤꯃꯛꯁꯤꯅ ꯄ꯭ꯂꯁ ꯇꯧꯔꯒ ꯀꯌꯥ ꯑꯣꯏ? 40 ꯑꯣꯏꯌꯦꯕ꯫ ꯄ꯭ꯂꯁ ꯇꯧꯔꯒ 40 ꯑꯣꯏ꯫ ꯑꯗꯨꯒ 22ꯗꯒꯤ ꯑꯃꯨꯛ 18 ꯆꯠꯈ꯭ꯔꯗꯤ ꯃꯥꯏꯅꯁ ꯇꯧꯔꯒ ꯀꯌꯥ ꯑꯣꯏ? 4 ꯑꯣꯏꯔꯦ꯫ ꯗꯦꯠ ꯃꯤꯟꯁ ꯑꯩꯅ ꯀꯣꯏꯁꯟꯅ ꯍꯥꯏꯕꯁꯤꯒ ꯑꯩꯅ ꯄꯨꯊꯣꯛꯏꯕ ꯚꯦꯂꯨꯁꯦ ꯁꯤꯒ ꯀꯔꯤ ꯑꯣꯏꯔꯦ? ꯁꯦꯇꯤꯁꯐꯥꯏ ꯑꯣꯏꯔꯦꯕ, ꯆꯥꯟꯅꯔꯦ, ꯌꯥꯔꯦ꯫ ꯑꯗꯨ ꯑꯣꯏꯔꯗꯤ ꯑꯩꯒꯤ ꯑꯟꯁꯔꯁꯤ ꯀꯔꯤ ꯑꯣꯏꯔꯅꯤ? 11 ꯔꯦꯁꯤꯌꯣ 9ꯁꯤꯅ ꯑꯟꯁꯔ ꯑꯣꯏꯔꯦ꯫ ꯁꯤꯅ ꯑꯣꯞꯁꯟꯗꯒꯤ ꯂꯧꯕ꯫ ꯍꯧꯖꯤꯛ ꯑꯇꯣꯞꯄ ꯃꯦꯊꯠ ꯑꯃ ꯑꯩꯅ ꯍꯧꯖꯤꯛ X Y ꯂꯧꯔꯒ ꯇꯧꯔꯒꯦꯕ꯫ ꯃꯁꯤꯡ ꯑꯅꯤꯗꯣ ꯑꯩ ꯈꯪꯗꯦ, ꯑꯃꯅ X ꯂꯧꯔꯦ, ꯑꯃꯅ Y ꯂꯧꯔꯦ꯫ ꯃꯁꯤꯡ ꯑꯅꯤ ꯇꯤꯟꯁꯤꯜꯂꯒ ꯀꯌꯥ ꯑꯣꯏ? 40 ꯑꯣꯏ꯫ ꯑꯗꯣ ꯑꯇꯣꯞꯄ ꯑꯃꯨꯛꯀ ꯍꯥꯏꯔ ꯀꯔꯤ ꯍꯥꯏꯔꯤ? ꯁꯝ ꯍꯥꯏꯕꯗꯤ, ꯁꯝ ꯃꯤꯟꯁ ꯀꯩꯅꯣ? ꯁꯝ ꯃꯤꯟꯁ ꯄ꯭ꯂꯁ ꯍꯥꯏꯕ, ꯇꯤꯟꯁꯤꯟꯅꯕ꯫ ꯗꯤꯐꯔꯦꯟꯁ ꯍꯥꯏꯔꯒꯅ ꯃꯥꯏꯅꯁ꯫ ꯑꯗꯣ ꯃꯁꯤꯡ ꯑꯅꯤꯗꯣ ꯃꯥꯏꯅꯁ ꯇꯧꯔꯒ ꯀꯌꯥ ꯑꯣꯏ? 4 ꯑꯣꯏꯌꯦꯕ꯫ ꯑꯗꯨꯗꯒꯤ ꯑꯩꯈꯣꯏ X Yꯒꯤ ꯚꯦꯂꯨ ꯄꯨꯊꯣꯛꯁꯤ꯫ ꯑꯁꯤꯒꯤꯁꯦ ꯀ꯭ꯂꯥꯁ 10ꯗ ꯌꯥꯎꯕꯅꯤ꯫ ꯀ꯭ꯂꯥꯁ 10ꯗ ꯏꯂꯤꯃꯤꯅꯦꯁꯟ ꯃꯦꯊꯣꯗ, ꯁꯕꯁꯇꯤꯇ꯭ꯌꯨꯁꯟ ꯃꯦꯊꯣꯗ ꯍꯥꯏꯅ ꯑꯩꯈꯣꯏꯒꯤ ꯀꯩꯅꯣꯗ, ꯄꯤꯌꯥꯔ ꯑꯣꯐ ꯂꯤꯅꯤꯌꯔ ꯏꯀ꯭ꯋꯦꯁꯟ ꯍꯥꯏꯕ ꯆꯦꯞꯇꯔꯗꯣ ꯑꯗꯨꯗ ꯌꯥꯎꯕꯅꯤ꯫ ꯍꯧꯖꯤꯛ ꯃꯊꯪꯗ ꯍꯧꯖꯤꯛ ꯑꯩꯅ ꯀꯩꯗꯧꯅꯤ? ꯁꯤꯒꯤꯁꯦ ꯑꯩꯅ ꯁꯤꯝꯄꯜ ꯄ꯭ꯂꯁ ꯇꯧꯔꯒꯦ꯫ ꯁꯤꯝꯄꯜ ꯄ꯭ꯂꯁ ꯇꯧꯕ ꯇꯥꯔꯗꯤ ꯃꯥꯒꯤ ꯁꯥꯏꯟꯁꯤ ꯆꯦꯟꯖ ꯇꯧꯔꯣꯏ꯫ Yꯒ Yꯒ ꯀꯦꯟꯁꯦꯜ ꯑꯣꯏꯔꯅꯤ꯫ Xꯀ Xꯀ ꯀꯌꯥ ꯑꯣꯏꯔꯦ? 2X ꯑꯣꯏꯔꯦ꯫ ꯁꯣꯝꯗꯅ 40ꯒ 4ꯒ ꯄ꯭ꯂꯁ ꯇꯧꯔꯗꯤ 44 ꯑꯣꯏꯔꯦ꯫ ꯁꯤꯗꯒꯤ Xꯀꯤ ꯚꯦꯂꯨ ꯀꯔꯤ ꯑꯣꯏꯅꯤ? 44 ꯕꯥꯏ 2 ꯑꯣꯏꯔꯦ꯫ ꯗꯦꯠ ꯃꯤꯟꯁ 22 ꯂꯩꯔꯦ꯫ ꯑꯦꯛꯁꯀꯤ ꯚꯦꯂꯨ ꯑꯩꯈꯣꯏ 22 ꯐꯪꯉꯦ ꯑꯣꯏꯔꯦ꯫ ꯃꯔꯝ ꯑꯗꯨꯅ ꯍꯧꯖꯤꯛ ꯀꯔꯤ ꯇꯧꯅꯤ? ꯁꯤꯒꯤ ꯏꯀ꯭ꯋꯦꯁꯟꯁꯦ ꯑꯦꯛꯁ ꯄ꯭ꯂꯁ ꯋꯥꯏ 40ꯁꯦ ꯁꯤꯗ ꯑꯩ ꯍꯥꯞꯆꯤꯟꯒꯅꯦꯕ꯫ ꯑꯅꯤꯃꯛ ꯖꯦꯁꯥ ꯑꯅꯤꯃꯛꯇꯒꯤ, ꯏꯀ꯭ꯋꯦꯁꯟ ꯑꯅꯤꯃꯛꯇꯒꯤ ꯑꯃꯗ ꯍꯥꯞꯄ ꯌꯥꯅꯤ꯫ ꯑꯦꯛꯁ ꯄ꯭ꯂꯁ ꯋꯥꯏ ꯏꯀ꯭ꯋꯦꯜ ꯇꯨ 40ꯅꯤ, ꯕꯠ ꯑꯩꯅ ꯑꯦꯛꯁꯀꯤ ꯚꯦꯂꯨꯁꯤ ꯀꯌꯥꯅꯣ? 22 ꯐꯪꯉꯦ, ꯄ꯭ꯂꯁ ꯋꯥꯏ ꯏꯀ꯭ꯋꯦꯜ ꯇꯨ 40 ꯂꯩꯔꯦ꯫ ꯁꯣ ꯋꯥꯏ ꯀꯔꯤ ꯑꯣꯏꯅꯤ? 40 ꯃꯥꯏꯅꯁ 22, ꯗꯦꯠ ꯃꯤꯟꯁ 18ꯁꯦ ꯑꯣꯏꯔꯦꯕ꯫ ꯍꯥꯏꯗꯤ ꯑꯩꯈꯣꯏꯅ ꯀꯔꯤ ꯐꯪꯉꯦ? ꯑꯦꯛꯁ ꯀꯌꯥ ꯐꯪꯉꯦ? ꯑꯦꯛꯁ ꯏꯀ꯭ꯋꯦꯜ ꯇꯨ 22, ꯋꯥꯏ ꯏꯀ꯭ꯋꯦꯜ ꯇꯨ 18 ꯂꯩꯔꯦ꯫ ꯁꯤꯒꯁꯨ, ꯁꯤꯒꯤꯁꯦ ꯍꯧꯖꯤꯛ ꯅꯪꯅ ꯄꯤꯛ ꯊꯟꯕ ꯇꯥꯔꯕꯗꯤ ꯀꯔꯤ ꯑꯣꯏꯅꯤ? 11, ꯁꯣꯝꯗꯅ 9ꯗꯨꯅꯤ ꯂꯥꯛꯏꯁꯦ꯫ ꯑꯣꯞꯁꯟꯒꯤ ꯃꯇꯨꯡ ꯏꯟꯅ ꯑꯣꯞꯁꯟ ꯅꯝꯕꯔ 3ꯗ ꯌꯥꯎꯔꯤꯁꯦ ꯁꯤ ꯑꯣꯏꯔꯦ꯫ ꯌꯦꯡꯕꯤꯔꯤꯕ ꯃꯌꯥꯝ ꯁꯣꯏꯗꯅ ꯒ꯭ꯌꯥꯟ ꯇꯥꯖꯒꯅꯤ ꯍꯥꯏꯅ ꯈꯜꯂꯤ꯫ ꯑꯗꯣ ꯀꯔꯤꯒꯨꯝꯕ ꯑꯩꯅ ꯁꯦꯝꯖꯔꯤꯕ ꯚꯤꯗꯤꯑꯣ ꯑꯁꯤꯅ ꯃꯌꯥꯝꯒꯤ ꯈꯤꯇꯪ ꯍꯦꯜꯞꯐꯨꯜ ꯑꯣꯏꯕ ꯇꯥꯔꯒꯗꯤ, ꯃꯌꯥꯝꯅ ꯑꯩꯒꯤ ꯑꯁꯥꯝ ꯀ꯭ꯔꯤꯌꯦꯇꯤꯞ ꯁ꯭ꯇꯗꯤ ꯃꯅꯤꯄꯨꯔꯤ ꯍꯥꯏꯔꯤꯕ ꯌꯨꯇ꯭ꯌꯨꯕ ꯆꯦꯅꯦꯜ ꯑꯁꯤꯕꯨ ꯁꯄꯣꯔꯠ ꯇꯧꯕꯤꯌꯨ ꯑꯃꯁꯨꯡ ꯐ꯭ꯔꯦꯟꯁꯁꯤꯡꯗ ꯁꯤꯌꯔ ꯇꯧꯕꯤꯌꯨ ꯑꯃꯁꯨꯡ ꯀꯃꯦꯟꯁꯨ ꯇꯧꯕꯤꯔꯛꯎ, ꯂꯥꯏꯛꯁꯨ ꯇꯧꯕꯤꯔꯛꯎ꯫ ꯃꯊꯪꯗ ꯍꯟꯗꯛꯀꯤꯁꯤꯅ ꯀꯔꯤꯅꯣ? ꯄ꯭ꯔꯣꯗꯛ ꯍꯥꯏꯕ꯫ ꯄ꯭ꯔꯣꯗꯛ ꯍꯥꯏꯕꯗꯤ ꯀꯩꯅꯣ? ꯏꯁꯝ ꯁꯝꯅ ꯍꯥꯏꯔꯒ ꯃꯜꯇꯤꯄ꯭ꯂꯥꯏ ꯍꯥꯏꯕ, ꯄꯨꯔꯤꯅꯕ ꯍꯥꯏꯕꯀꯣ꯫ The product of two positive integers ꯍꯥꯏꯕꯗꯤ ꯄꯣꯖꯤꯇꯤꯞ ꯏꯟꯇꯤꯖꯔ ꯍꯥꯏꯗꯤ ꯏꯁꯝ ꯁꯝꯅ ꯍꯥꯏꯔꯒ ꯄꯣꯖꯤꯇꯤꯞ ꯑꯣꯏꯕ ꯃꯁꯤꯡ ꯍꯥꯏꯔꯣ꯫ ꯑꯃꯔꯣꯝꯗ ꯍꯥꯏꯔꯒ ꯏꯟꯇꯤꯖꯔꯗꯗꯤ ꯄ꯭ꯂꯁꯁꯨ ꯌꯥꯎꯔꯤ, ꯃꯥꯏꯅꯁꯁꯨ ꯌꯥꯎꯔꯤ꯫ ꯑꯗꯣ ꯁꯤꯗꯅ ꯄꯣꯖꯤꯇꯤꯞ ꯍꯥꯏꯔꯦꯀꯣ꯫ ꯄꯣꯖꯤꯇꯤꯞ ꯍꯥꯏꯕꯗꯤ 1, 2, 3, 4ꯁꯦ ꯁꯤ ꯄꯣꯖꯤꯇꯤꯞ ꯏꯟꯇꯤꯖꯔ ꯍꯥꯏꯕ ꯇꯥꯔꯦ꯫ ꯑꯗꯣ ꯃꯁꯤꯡ ꯑꯅꯤꯈꯛꯀꯤ ꯄꯣꯖꯤꯇꯤꯞ ꯏꯟꯇꯤꯖꯔꯒꯤ ꯄ꯭ꯔꯣꯗꯛꯁꯤ ꯀꯌꯥꯅꯣ? 1575ꯅꯤ꯫ ꯑꯦꯟ there ratio ꯏꯁ, ꯍꯥꯏꯗꯤ ꯃꯁꯤꯡ ꯑꯅꯤꯗꯨꯒꯤ ꯔꯦꯁꯤꯌꯣ ꯀꯌꯥꯅꯣ? 9 ꯔꯦꯁꯤꯌꯣ 7ꯅꯦꯕ꯫ ꯑꯗꯨ ꯑꯣꯏꯗꯤ ꯁ꯭ꯃꯣꯂꯔ ꯏꯟꯇꯤꯖꯔ, ꯁ꯭ꯃꯣꯂꯔ ꯃꯤꯟꯁ 7ꯅ ꯍꯦꯟꯅ ꯄꯤꯛꯏ, ꯑꯗꯨꯒ 9ꯅ ꯍꯦꯟꯅ ꯆꯥꯎꯏ꯫ ꯁꯣ ꯍꯧꯖꯤꯛ ꯁꯤꯗ ꯄ꯭ꯔꯣꯗꯛ ꯑꯣꯏꯕꯅꯤꯅ ꯑꯩꯅ ꯀꯔꯤ ꯇꯧꯅꯤ? ꯑꯦꯛꯁ ꯂꯧꯔꯒ ꯇꯧꯕꯅ ꯐꯩ꯫ ꯀꯔꯤꯒꯤꯅꯣ ꯍꯥꯏꯕꯗ ꯑꯦꯛꯁ ꯂꯧꯔꯒꯅ ꯈꯪꯕ ꯍꯦꯟꯒꯅꯤ꯫ ꯃꯁꯤꯡꯗꯣ ꯀꯔꯤ ꯀꯔꯤꯅꯣ? ꯃꯁꯤꯡꯗꯣ ꯑꯩꯈꯣꯏ ꯈꯪꯗꯦ, ꯅꯝꯕꯔꯗꯣ, ꯑꯗꯨꯅ ꯀꯔꯤ ꯂꯧꯔꯅꯤ? ꯑꯦꯛꯁ ꯂꯧꯔꯅꯤ꯫ ꯑꯗꯨ ꯑꯣꯏꯔꯗꯤ ꯃꯁꯤꯡꯗꯤ ꯀꯩꯅꯣ? 9ꯒ 7ꯒ꯫ ꯑꯗꯨ ꯑꯦꯛꯁ ꯂꯧꯕ ꯇꯥꯔꯕꯅꯤꯅ 9x, ꯑꯃꯅ 7x ꯑꯣꯏꯔꯦ꯫ ꯕꯠ ꯑꯅꯤꯃꯛꯁꯤꯅ ꯄꯨꯜꯂꯒ ꯀꯌꯥꯅꯣ ꯑꯣꯏꯔꯤꯁꯦ? 1575꯫ ꯑꯗꯨꯑꯣꯏꯗꯤ ꯁꯤ ꯑꯅꯤꯁꯤꯅ ꯄꯨꯜꯂꯒ ꯀꯌꯥ ꯑꯣꯏ? 1575 ꯑꯣꯏꯔꯦ꯫ ꯑꯗꯨꯗꯤ ꯍꯧꯖꯤꯛ ꯑꯦꯛꯁ ꯁ꯭ꯀ꯭ꯋꯦꯔꯒꯤ, ꯑꯦꯛꯁꯀꯤ ꯚꯦꯂꯨꯅꯤ ꯄꯨꯊꯣꯛꯇꯣꯔꯤꯁꯦ꯫ ꯑꯗꯣ ꯑꯩꯅ ꯀꯛꯅꯔꯒꯦ, 7ꯅ 7 2 14, 7 2 14, ꯑꯗꯨꯒꯤ ꯃꯇꯨꯡꯗ 7 5 35, ꯃꯥꯄꯟꯅ ꯍꯧꯖꯤꯛ 225ꯗ ꯀꯌꯥꯔꯛ ꯆꯠꯂꯤ? ꯃꯥꯄꯟ ꯑꯅꯤ 18, ꯃꯥꯄꯟ ꯃꯉꯥ 45꯫ ꯑꯗꯨꯑꯣꯏꯗꯤ ꯍꯧꯖꯤꯛ ꯁꯣꯝꯗ ꯌꯦꯡꯁꯤ, ꯁꯣꯝꯗ x ꯑꯃ, x ꯑꯃ, x ꯑꯅꯤ ꯄꯨꯔꯤꯅꯔꯗꯤ x square ꯑꯣꯏ꯫ ꯃꯊꯪꯗ 25 ꯂꯩꯔꯦ꯫ ꯍꯥꯏꯕꯗꯤ x square equal to 25ꯁꯦ x square equal to 5 square ꯍꯥꯏꯅ ꯏꯕ ꯌꯥꯏ꯫ ꯗꯦꯠ ꯃꯤꯟꯁ xꯀꯤ ꯚꯦꯂꯨ ꯀꯔꯤ ꯑꯣꯏꯅꯤ? 5 ꯑꯣꯏꯔꯅꯤ꯫ ꯁꯤꯒ ꯄꯨꯊꯣꯔꯛꯏꯁꯦ ꯁ꯭ꯃꯣꯂꯔ ꯏꯟꯇꯤꯖꯔ꯫ ꯁ꯭ꯃꯣꯂꯔꯗꯤ ꯀꯩꯅꯣ? 7xꯅꯦꯕꯀꯣ꯫ ꯑꯗꯣ 7xꯁꯦ ꯁꯤꯅ ꯁ꯭ꯃꯣꯂꯔ ꯑꯣꯏꯔꯦ, ꯑꯗꯨꯗꯤ 7 ꯏꯟꯇꯨ 5 ꯑꯣꯏꯔꯅꯤ꯫ ꯗꯦꯠ ꯃꯤꯟꯁ 35꯫ ꯁꯤꯅ ꯀꯩꯅꯣ? ꯁ꯭ꯃꯣꯂꯔ ꯏꯟꯇꯤꯖꯔ꯫ ꯑꯗꯨꯒ ꯂꯥꯔꯖꯔ ꯍꯥꯏꯔꯝꯕ ꯇꯥꯔꯒꯗꯤ, ꯂꯥꯔꯖꯔꯗꯤ ꯀꯔꯤ ꯑꯣꯏꯅꯤ? 9xꯅꯤ꯫ 9 ꯏꯟꯇꯨ 5 ꯀꯔꯤ ꯑꯣꯏꯔꯅꯤ? 45꯫ ꯕꯠ 9 ꯏꯟꯇꯨ 5, 45꯫ ꯑꯟꯁꯔꯗꯤ ꯀꯔꯤ ꯑꯣꯏꯔꯅꯤ? 35ꯁꯦ ꯁꯤꯅ ꯑꯟꯁꯔ ꯑꯣꯏꯔꯦ꯫ 35ꯁꯤꯅ ꯑꯟꯁꯔ ꯑꯣꯏꯔꯦ꯫ ꯃꯊꯪꯗ ꯑꯃꯨꯛ ꯌꯦꯡꯁꯤ꯫ Three numbers are in the ratio half, two third and three four. 1 by 2 ꯑꯃ ꯂꯩꯔꯦ, 2 by 3 ꯑꯃ ꯂꯩꯔꯦ, 3 by 4 ꯂꯩꯔꯦ꯫ ꯃꯁꯤꯡ ꯑꯍꯨꯝꯈꯛꯁꯤꯅꯦꯕ, 1 by 2, 2 by 3 and 3 by 4 ꯔꯦꯁꯤꯌꯣꯗ ꯂꯩ꯫ The difference between the greatest and smallest ꯍꯥꯏꯕꯗꯤ ꯃꯁꯤꯡ ꯑꯍꯨꯝꯁꯤꯗꯒꯤ ꯈ꯭ꯋꯥꯏꯃꯛꯇꯒꯤ ꯍꯦꯟꯅ ꯆꯥꯎꯕꯗꯨꯒ ꯈ꯭ꯋꯥꯏꯗꯒꯤ ꯍꯦꯟꯅ ꯄꯤꯛꯄꯗꯨꯒ ꯑꯅꯤꯃꯛꯀꯤ ꯈꯦꯠꯅꯕꯁꯤ ꯀꯌꯥꯅꯣ? 36ꯅꯤ꯫ ꯑꯗꯨꯑꯣꯏꯗꯤ ꯃꯁꯤꯡꯁꯤꯡꯗꯨ ꯄꯨꯊꯣꯛꯑꯣ꯫ ꯑꯩꯈꯣꯏ ꯑꯍꯥꯟꯕꯗ ꯀꯔꯤ ꯇꯧꯅꯤ? ꯑꯅꯤꯅꯦ, ꯑꯍꯨꯝꯅꯦ, ꯃꯔꯤꯅꯦ, LCM ꯄꯨꯊꯣꯛꯀꯅꯦꯕ꯫ 2, 3, 4, ꯑꯍꯨꯝꯁꯤꯒꯤ LCM ꯀꯌꯥꯅꯣ? 12ꯅꯦꯕ꯫ ꯑꯗꯨ ꯑꯩ ꯇꯧꯔ ꯈꯪꯍꯜꯒꯦ ꯃꯌꯥꯝꯗ꯫ ꯑꯅꯤ ꯑꯃ ꯑꯅꯤ, ꯑꯅꯤ ꯑꯍꯨꯝ ꯇꯔꯨꯛ, ꯑꯅꯤ ꯑꯅꯤ ꯃꯔꯤ꯫ ꯑꯗꯨ ꯁꯤ ꯄꯨꯔꯤꯅꯔꯣ꯫ ꯑꯅꯤ ꯑꯃ ꯑꯅꯤ, ꯑꯅꯤ ꯑꯍꯨꯝ ꯇꯔꯨꯛ, ꯇꯔꯨꯛ ꯑꯅꯤ 12 ꯑꯗꯨꯅꯤ꯫ ꯑꯗꯨ ꯑꯣꯏꯗꯤ ꯍꯧꯖꯤꯛ LCMꯁꯦ 1 by 2 into 12 ꯂꯩꯔꯦ꯫ ꯑꯗꯨꯒꯤ ꯃꯇꯨꯡꯗ 2 by 3 into 12 LCMꯗꯣ ꯁꯦꯝ ꯑꯗꯨꯃꯥꯏꯅ 3 by 4 into 12ꯁꯤ ꯂꯩꯔꯦ꯫ ꯑꯗꯨ ꯑꯣꯏꯗꯤ ꯑꯅꯤꯅ 12ꯗ ꯀꯌꯥꯔꯛ ꯆꯠꯂꯤ? ꯇꯔꯨꯛꯔꯛ ꯆꯠꯂꯤ꯫ ꯑꯍꯨꯝꯅ 12ꯗ ꯃꯔꯤꯔꯛ, ꯃꯔꯤꯅ 12ꯗ ꯑꯍꯨꯝꯂꯛ꯫ ꯑꯗꯨ ꯑꯣꯏꯗꯤ ꯍꯧꯖꯤꯛ ꯇꯔꯨꯛ ꯑꯃ ꯇꯔꯨꯛ, ꯑꯅꯤ ꯃꯔꯤ ꯅꯤꯄꯥꯟ, ꯑꯍꯨꯝ ꯑꯍꯨꯝ ꯃꯥꯄꯟ ꯁꯤ ꯑꯣꯏꯔꯦ꯫ ꯍꯧꯖꯤꯛ ꯀ꯭ꯋꯦꯁꯆꯟ ꯍꯥꯏꯔꯤꯁꯦ, the difference between the greatest and the smallest ꯍꯥꯏꯕ, ꯈ꯭ꯋꯥꯏꯃꯛꯇꯒꯤ ꯍꯦꯟꯅ ꯆꯥꯎꯕꯗꯨꯒ ꯈ꯭ꯋꯥꯏꯗꯒꯤ ꯍꯦꯟꯅ ꯄꯤꯛꯄꯗꯨꯒ ꯈꯦꯠꯅꯕꯁꯤ ꯀꯌꯥ ꯑꯣꯏ? 36 ꯑꯣꯏ꯫ ꯑꯗꯨ ꯑꯩꯈꯣꯏ ꯁꯤ ꯌꯦꯡꯁꯤ, ꯈ꯭ꯋꯥꯏꯗꯒꯤ ꯍꯦꯟꯅ ꯆꯥꯎꯕꯁꯤ ꯀꯌꯥꯅꯣ? 9꯫ ꯈ꯭ꯋꯥꯏꯗꯒꯤ ꯍꯦꯟꯅ ꯄꯤꯛꯄꯁꯤꯅ 6꯫ ꯑꯗꯨꯗꯤ 9ꯒ 6ꯀ ꯑꯅꯤꯃꯛꯀꯤ ꯈꯦꯠꯅꯕꯁꯤ ꯀꯌꯥꯅꯣ? 3 ꯑꯣꯏꯔꯦ꯫ ꯁꯣꯝꯗꯅ ꯀꯌꯥꯅꯤ ꯍꯥꯏꯔꯤ? 36꯫ ꯑꯗꯨꯗꯤ 3ꯁꯦ 36ꯀ ꯃꯥꯟꯅꯒꯅꯤ꯫ ꯗꯦꯠ ꯃꯤꯟꯁ ꯑꯍꯨꯝꯅ ꯀꯌꯥꯔꯛ ꯆꯠꯂꯤ? 12ꯔꯛ ꯆꯠꯂꯦꯕ꯫ ꯑꯍꯨꯝꯅ ꯁꯤꯒ ꯀꯛꯅꯔꯗꯤ ꯁꯤꯒꯤꯁꯦ ꯀꯌꯥ ꯑꯣꯏꯅꯤ? 36 ꯕꯥꯏ 3ꯅꯤ꯫ ꯑꯗꯨꯏꯗꯣ ꯑꯩꯅ ꯁꯤꯒ ꯁꯝꯖꯟꯈ꯭ꯔꯦ, 12ꯔꯛ ꯂꯩꯔꯦ꯫ ꯗ ꯅꯝꯕꯔꯁ ꯑꯥꯔ, ꯅꯝꯕꯔꯁꯇꯤ ꯀꯔꯤ ꯀꯩꯅꯣ? 6ꯅꯦꯕ ꯑꯍꯥꯟꯕꯒꯤꯁꯦ꯫ ꯀꯩꯅꯣ, ꯑꯍꯥꯟꯕꯒꯤ 6 ꯑꯣꯏꯔꯗꯤ 12 6 92꯫ 6 ꯏꯟꯇꯨ 12, 12 6 92 ꯂꯩꯔꯦ꯫ ꯃꯊꯪꯗ, ꯃꯊꯪ ꯅꯝꯕꯔ 8, 8 ꯏꯟꯇꯨ 12 ꯀꯌꯥ ꯑꯣꯏꯔꯅꯤ? 84 ꯂꯩꯔꯦ꯫ ꯃꯊꯪꯗ ꯑꯃꯨꯛ 9 ꯂꯩꯔꯦ, 9 ꯏꯟꯇꯨ 12 ꯀꯌꯥ ꯑꯣꯏꯔꯦ? 12 9 ꯀꯌꯥ ꯑꯣꯏꯔꯦ? 108꯫ ꯍꯥꯏꯗꯤ 72 ꯂꯩꯔꯦ, 84 ꯂꯩꯔꯦ, 108 ꯂꯩꯔꯦ꯫ ꯁꯣ ꯑꯣꯞꯁꯟ ꯅꯝꯕꯔ 1ꯁꯦ ꯁꯤꯅ ꯑꯟꯁꯔ ꯑꯣꯏꯔꯦ꯫ ꯃꯊꯪꯒꯤ ꯀꯣꯏꯁꯟ ꯌꯦꯡꯁꯤ꯫ A and B are in the ratio, Aꯒ Bꯒꯁꯦ ꯃꯣꯏꯅꯤꯒꯤ ꯔꯦꯁꯤꯌꯣꯁꯦ 4:5ꯅꯦ꯫ And the difference of their square, ꯍꯥꯏꯗꯤ ꯃꯣꯏꯅꯤꯃꯛꯀꯤ ꯁ꯭ꯀ꯭ꯋꯦꯔ ꯇꯧꯔꯒ ꯈꯦꯠꯅꯕꯁꯦ ꯀꯌꯥ ꯑꯣꯏ? 81 ꯑꯣꯏ꯫ ꯑꯗꯨ ꯑꯣꯏꯕ ꯇꯥꯔꯕꯗꯤ Aꯒꯤ ꯚꯦꯂꯨ ꯀꯌꯥꯅꯣ ꯍꯥꯏꯕ꯫ ꯑꯗꯨꯗꯤ ꯑꯩꯅ ꯑꯅꯤꯃꯛꯁꯤ ꯁ꯭ꯀ꯭ꯋꯦꯔ ꯂꯧꯊꯣꯛꯑꯅꯤ꯫ 4 ꯁ꯭ꯀ꯭ꯋꯦꯔ ꯑꯃꯅ 5 ꯁ꯭ꯀ꯭ꯋꯦꯔ, 4 ꯁ꯭ꯀ꯭ꯋꯦꯔꯗꯤ ꯀꯔꯤ ꯑꯣꯏ? 16ꯅꯤ, 5 ꯁ꯭ꯀ꯭ꯋꯦꯔꯗꯤ 25ꯅꯤ꯫ 25ꯀ 16ꯁꯤ ꯀꯌꯥ ꯈꯦꯠꯅꯩ? 9 ꯈꯦꯠꯅꯩ꯫ ꯁꯣꯝꯗꯅ ꯀꯌꯥꯅꯣ ꯈꯦꯠꯅꯩ ꯍꯥꯏꯁꯤ? 81꯫ ꯑꯗꯨꯗꯤ 9ꯁꯤ ꯀꯌꯥꯒ ꯃꯥꯟꯅꯒꯅꯤ? 81ꯒ ꯃꯥꯟꯅꯒꯅꯤ꯫ ꯑꯃꯒꯤ ꯀꯌꯥ ꯑꯣꯏꯔꯅꯤ? 81 ꯕꯥꯏ 9꯫ ꯗꯦꯠ ꯃꯤꯟꯁ 9ꯅ 9 9 ꯖꯥ 81 ꯑꯣꯏꯔꯦ꯫ What is the value of A? Aꯒꯤ value ꯀꯌꯥꯅꯣ? 4ꯅꯤ꯫ ꯁꯣ ꯍꯧꯖꯤꯛ Aꯒꯤ ꯚꯦꯂꯨ ꯀꯌꯥ ꯑꯣꯏꯔꯅꯤ? Aꯒꯤ ꯚꯦꯂꯨ 4, ꯁꯣꯝꯗꯅ 9 ꯂꯩꯔꯦ, 4 9 36꯫ ꯗꯦꯠ ꯃꯤꯟꯁ ꯑꯣꯞꯁꯟ ꯅꯝꯕꯔ 3ꯁꯦ ꯁꯤꯅ ꯑꯟꯁꯔ ꯑꯣꯏꯔꯦ, 36ꯁꯦ ꯁꯤꯅ ꯑꯟꯁꯔ ꯑꯣꯏꯔꯦ꯫ ꯃꯊꯪꯒꯤ ꯀꯣꯏꯁꯟ ꯌꯦꯡꯁꯤ꯫ Seats in a college for a BSc course for physics, chemistry and biology are in the proportion 7:5:8. There is a proposal to increase these seats by 50%, 40% and 25% respectively. What will be the proportion of increased seats? ꯍꯥꯏꯕꯗꯤ ꯀꯣꯂꯦꯖ ꯑꯃꯈꯛꯇ BScꯒꯤ ꯁꯤꯠꯁꯦ ꯐꯤꯖꯤꯛꯁ ꯂꯩꯔꯦ, ꯀꯦꯃꯤꯁꯇ꯭ꯔꯤ ꯂꯩꯔꯦ ꯑꯦꯟ ꯕꯥꯏꯑꯣꯂꯣꯖꯤꯒꯤ ꯃꯣꯏꯒꯤ ꯄ꯭ꯔꯣꯄꯣꯔꯁꯟꯁꯦ ꯀꯌꯥꯗꯅꯣ? BScꯒꯤꯅ 7 ꯂꯩꯔꯦ, ꯑꯗꯨꯒ, ꯁꯣꯔꯤ, ꯐꯤꯖꯤꯛꯁꯀꯤꯅ 7, ꯀꯦꯃꯤꯁꯇ꯭ꯔꯤꯒꯤ 5 ꯑꯦꯟ ꯕꯥꯏꯑꯣꯂꯣꯖꯤꯒꯤ 8 ꯂꯩꯔꯦꯀꯣ꯫ ꯑꯗꯣ ꯑꯩ ꯑꯍꯥꯟꯕꯗ ꯐꯤꯖꯤꯛꯁꯁꯤ P ꯏꯔꯒꯦ, ꯐꯤꯖꯤꯛꯁ, ꯑꯗꯨꯒꯤ ꯃꯇꯨꯡꯗ ꯀꯦꯃꯤꯁꯇ꯭ꯔꯤꯁꯤꯅ K ꯍꯥꯏꯅ ꯏꯔꯒꯦ, ꯅꯦꯛꯁ ꯕꯥꯏꯑꯣꯂꯣꯖꯤꯁꯤꯅ ꯕꯥꯏꯑꯣ ꯍꯥꯏꯅ꯫ ꯃꯣꯏꯒꯤ ꯄ꯭ꯔꯣꯄꯣꯔꯁꯟꯁꯤ ꯀꯌꯥꯅꯣ? 7, 5 ꯑꯦꯟ 8 ꯂꯩꯔꯦ꯫ ꯑꯗꯣ there is a proposal to increase these seats by, ꯍꯥꯏꯕꯗꯤ ꯃꯈꯣꯏꯒꯤ ꯍꯥꯟꯅꯒꯤ ꯂꯩꯔꯝꯕ ꯁꯤꯠꯁꯦ ꯀꯌꯥ ꯍꯦꯟꯒꯠꯀꯅꯤ ꯍꯥꯏꯅ ꯍꯥꯏꯔꯝꯃꯤ? 50, 40 ꯑꯦꯟ 25 ꯍꯦꯟꯒꯠꯄꯒꯤ ꯍꯥꯏꯅꯕ ꯋꯥ ꯑꯃꯁꯨ ꯂꯩꯌꯦꯕ, ꯄ꯭ꯔꯣꯄꯣꯖꯦꯜ ꯑꯃꯁꯨ꯫ ꯑꯗꯣ ꯍꯧꯖꯤꯛ ꯑꯗꯨꯒꯤꯗꯣ 50%, 40%, 25%ꯗꯣ ꯐꯤꯖꯤꯛꯁꯅ 50%, ꯀꯦꯃꯤꯁꯇ꯭ꯔꯤꯅ 40 ꯑꯦꯟ ꯕꯥꯏꯑꯣꯂꯣꯖꯤꯅ 25% ꯍꯦꯟꯒꯠꯂꯕ ꯃꯇꯨꯡꯗ ꯑꯅꯧꯕ ꯏꯟꯀ꯭ꯔꯤꯁ ꯁꯤꯠꯁꯀꯤ ꯄ꯭ꯔꯣꯄꯣꯔꯁꯟ ꯀꯌꯥ ꯑꯣꯏꯅꯤ ꯍꯥꯏꯔꯤꯕ꯫ ꯑꯗꯣ ꯍꯧꯖꯤꯛ ꯑꯩꯅ ꯀꯔꯤ ꯇꯧꯅꯤ? 7ꯒꯤ 50% ꯄꯨꯊꯣꯛꯄ ꯇꯥꯔꯕꯗꯤ 3.5ꯅꯤ, ꯑꯗꯨꯒ 5ꯀꯤ 40% ꯄꯨꯊꯣꯛꯄ ꯇꯥꯔꯕꯗꯤ 2ꯅꯤ, ꯑꯗꯨꯒ 25ꯀꯤ 8% ꯄꯨꯊꯣꯛ꯫ ꯐ꯭ꯔꯦꯛꯁꯟꯗ ꯈꯤꯇꯪ ꯅꯨꯡꯉꯥꯏꯔꯣ꯫ ꯑꯗꯨ ꯑꯩꯅ ꯍꯧꯖꯤꯛ ꯀꯔꯤ ꯇꯧꯅꯤ? 7ꯁꯦ ꯑꯩꯅ 700 ꯂꯧꯔꯅꯤ, ꯑꯗꯨꯒ 5ꯁꯤꯅ 500 ꯂꯧꯔꯅꯤ, ꯕꯥꯏꯑꯣꯂꯣꯖꯤꯒꯤ 8ꯁꯤꯅ 800꯫ ꯁꯤꯅ ꯀꯔꯤꯒꯤ ꯂꯧꯔꯤꯃꯣ ꯍꯥꯏꯕꯗ ꯑꯗꯨꯁꯨ ꯑꯩ ꯍꯥꯏꯒꯦ꯫ ꯑꯗꯣ ꯍꯧꯖꯤꯛ ꯌꯦꯡꯉꯨ, 700ꯁꯤꯗꯒꯤ ꯑꯩꯅ 0 ꯑꯅꯤ ꯀꯛꯈ꯭ꯔꯣ, ꯁꯣꯝꯗꯁꯨ 0 ꯑꯅꯤ ꯀꯛꯈ꯭ꯔꯣ, ꯁꯣꯝꯗꯁꯨ 0 ꯑꯅꯤ ꯀꯛꯈ꯭ꯔꯣ꯫ ꯑꯗꯨꯗꯤ ꯑꯅꯤ ꯑꯅꯤ 0 ꯑꯅꯤ ꯀꯛꯄ ꯃꯇꯝꯗ ꯂꯥꯁꯀꯤ ꯃꯁꯥꯒꯤ ꯂꯩꯖꯔꯤꯕ 7ꯁꯤ ꯂꯥꯛꯀꯅꯤ, 5ꯁꯤ ꯂꯥꯛꯀꯅꯤ, 8 ꯂꯥꯛꯀꯅꯦꯕ꯫ ꯑꯗꯨꯅ ꯃꯁꯤꯡ ꯂꯧꯕ ꯃꯇꯝꯗ 0 ꯑꯅꯤ ꯂꯧꯔꯗꯤ ꯂꯣꯏꯅꯃꯛ ꯃꯥꯟꯅꯍꯟꯕ ꯃꯊꯧ ꯇꯥꯏ, 0 ꯑꯍꯨꯝ ꯂꯧꯔꯦ, ꯂꯣꯏꯅ 0 ꯑꯍꯨꯝ ꯃꯥꯟꯅꯍꯟꯕ ꯃꯊꯧ ꯇꯥꯏ, ꯃꯔꯤ ꯂꯧꯔꯦ, ꯃꯔꯤ ꯃꯥꯟꯅꯍꯟꯕ ꯃꯊꯧ ꯇꯥꯏ꯫ ꯕꯠ 840, ꯑꯩꯅ ꯁꯄꯣꯁ ꯍꯥꯏꯔꯣ, ꯁꯤꯗ 7 ꯔꯦꯁꯤꯌꯣ 5 ꯔꯦꯁꯤꯌꯣ 8 ꯁꯤꯗ ꯑꯩꯅ ꯁꯣꯝꯗꯅ 720 ꯍꯥꯏꯔꯣ, ꯁꯣꯝꯗꯅ 520 ꯍꯥꯏꯔꯣ, ꯁꯣꯝꯗꯅ 820 ꯍꯥꯏꯔꯣ꯫ ꯑꯗꯨꯗꯤ ꯁꯤꯒꯤ ꯔꯦꯁꯤꯌꯣ ꯑꯍꯨꯝꯁꯦ ꯀꯛꯅꯔꯕ ꯃꯇꯨꯡꯗ 7 ꯑꯣꯏꯔꯣꯏ, 5 ꯑꯣꯏꯔꯣꯏ, 8 ꯑꯣꯏꯔꯣꯏ꯫ ꯃꯔꯝ ꯑꯗꯨꯅ ꯁꯨꯃꯥꯏꯅ ꯂꯧꯕ ꯌꯥꯔꯣꯏ꯫ ꯔꯦꯁꯤꯌꯣ ꯂꯧꯕ ꯃꯇꯝꯗ 0 0 ꯃꯁꯤꯡꯗꯣ ꯑꯃꯠꯇ ꯍꯥꯞꯄꯦ, 0 ꯑꯇꯩꯗꯁꯨ ꯑꯃꯠꯇ ꯑꯅꯤ ꯍꯥꯞꯄꯦ, ꯑꯇꯩꯗꯁꯨ ꯑꯅꯤ꯫ ꯑꯗꯨꯗꯤ ꯍꯧꯖꯤꯛ ꯑꯩꯅ ꯄꯣꯠ ꯑꯃ ꯌꯦꯡꯉꯁꯤ꯫ 700ꯀꯤ ꯀꯩꯅꯣ 50% ꯍꯦꯟꯒꯠꯍꯜꯂꯦꯕ꯫ 50% ꯍꯥꯏꯕꯗꯤ ꯀꯩꯅꯣ? ꯇꯪꯈꯥꯏ ꯑꯃ ꯍꯥꯏꯕ꯫ 700ꯀꯤ ꯇꯪꯈꯥꯏ ꯀꯔꯤ ꯑꯣꯏꯅꯤ? 350 ꯑꯣꯏꯔꯅꯦꯕ꯫ ꯑꯗꯨꯗꯤ ꯑꯅꯤꯃꯛꯁꯦ ꯄ꯭ꯂꯁ ꯇꯧꯔꯛꯀꯅꯤꯀꯣ, ꯏꯟꯀ꯭ꯔꯤꯁ ꯁꯤꯠꯁ ꯑꯣꯏꯗꯧꯔꯤꯃꯤ꯫ ꯑꯗꯨꯒꯤ ꯃꯇꯨꯡꯗ ꯍꯧꯖꯤꯛ 500ꯀꯤ ꯀꯌꯥꯅꯣ? 40%꯫ 500ꯀꯤ 40%ꯁꯦ ꯌꯦꯡꯉꯣ꯫ 500ꯀꯤ 40% ꯍꯥꯏꯕꯗꯤ 40% ꯑꯣꯐ 500 ꯍꯥꯏꯕ ꯅꯣꯏꯕꯨ ꯈꯪꯍꯟꯕꯒꯤꯗꯃꯛꯇ ꯑꯩ ꯁꯤ ꯏꯖꯔꯒꯦ꯫ 40%ꯁꯤ ꯀꯌꯥꯅꯣ? ꯄꯔꯁꯦꯟꯇꯦꯖꯇ 40 ꯕꯥꯏ 100 ꯏꯟꯇꯨ 500 ꯀꯣ꯫ ꯑꯗꯩ ꯁꯤ 0 ꯑꯅꯤꯁꯤ ꯀꯛꯑꯦ꯫ 500ꯀꯤ 40%ꯗꯤ ꯀꯌꯥꯅꯣ? 200ꯅꯦꯕ꯫ ꯍꯥꯏꯗꯤ 500ꯗ 40% ꯍꯦꯟꯒꯠꯂꯒ ꯀꯌꯥ ꯑꯣꯏꯔꯦ? ꯁꯣꯝꯗ ꯁꯤꯠꯀꯤ ꯃꯁꯤꯡꯁꯦ 200 ꯑꯃ ꯍꯦꯟꯒꯠꯂꯦꯕ꯫ ꯃꯊꯪꯗ 25%, ꯕꯥꯏꯑꯣꯂꯣꯖꯤꯗ 25% ꯍꯦꯟꯒꯠꯂꯦꯕ꯫ 25, 25 ꯅꯤꯄꯥꯟ ꯀꯌꯥ ꯑꯣꯏꯅꯤ? ꯅꯤꯄꯥꯟ ꯃꯉꯥ 48, ꯇꯔꯨꯛ 200ꯅꯦꯕ꯫ ꯍꯥꯏꯕꯗꯤ 25% ꯑꯣꯐ ꯀꯌꯥꯅꯣ? 25% ꯑꯣꯐ 800ꯅꯦꯕꯀꯣ꯫ ꯑꯗꯣ ꯁꯤ 25 ꯕꯥꯏ 100 ꯏꯟꯇꯨ 800 ꯂꯥꯛꯑꯅꯤ꯫ ꯑꯗꯣ ꯁꯤ ꯖꯤꯔꯣ ꯑꯅꯤꯁꯤ ꯀꯛꯈ꯭ꯔꯦ, ꯑꯗꯨ 25 ꯅꯤꯄꯥꯟ ꯀꯌꯥ ꯑꯣꯏꯔꯦ? 200 ꯑꯣꯏꯔꯦ꯫ ꯁꯤ ꯅꯤꯄꯥꯟ ꯃꯉꯥ 40, ꯅꯤꯄꯥꯟ 16, 20 ꯂꯩꯔꯦꯕ꯫ ꯑꯗꯨꯗꯤ ꯁꯤꯒ 25% ꯍꯦꯟꯒꯠꯂꯕ ꯃꯇꯨꯡꯗ ꯁꯤꯠ ꯀꯌꯥ ꯑꯣꯏꯔꯦ? ꯁꯤꯁꯨ 200, 200ꯁꯤ ꯍꯦꯟꯒꯠꯂꯦ꯫ 800ꯗ 200, ꯑꯗꯩ 500ꯗ 200 ꯑꯃꯨꯛ ꯍꯦꯟꯒꯠꯂꯦ꯫ ꯑꯗꯨꯑꯣꯏꯗꯤ ꯇꯣꯇꯦꯜ ꯀꯌꯥ ꯑꯣꯏꯔꯅꯤ? 1150 ꯔꯦꯁꯤꯌꯣ 700 ꯔꯦꯁꯤꯌꯣ 1000 ꯑꯣꯏꯔꯦ꯫ ꯁꯤ ꯑꯅꯤꯁꯤ ꯄ꯭ꯂꯁ ꯇꯧꯔꯒ 800ꯀ 200ꯀ, ꯍꯥꯏꯗꯤ ꯏꯁꯝ ꯁꯝꯅ ꯍꯥꯏꯔꯒ ꯍꯥꯟꯅ ꯅꯨꯄꯥ ꯑꯃꯈꯛꯀꯤ ꯁꯦꯂꯔꯤꯁꯦ 800ꯅꯦꯕ, ꯑꯗꯨꯗ 25% ꯍꯦꯟꯒꯠꯂꯦꯕ꯫ ꯁꯔꯀꯥꯔꯅ ꯂꯥꯎꯊꯣꯛꯑꯦ 25% ꯍꯦꯟꯒꯠꯂꯦꯅ, ꯑꯗꯨꯗꯤ 800ꯗ 25% ꯍꯦꯟꯒꯠꯄ ꯇꯥꯔꯕꯗꯤ 200 ꯍꯦꯟꯒꯠꯂꯦꯕ꯫ ꯑꯗꯨꯗꯤ 200ꯁꯦ ꯃꯥꯒꯤ ꯍꯥꯟꯅꯒꯤ ꯐꯪꯖꯔꯕ ꯕꯦꯇꯟꯁꯤꯁꯨ, ꯁꯦꯂꯔꯤꯁꯤꯁꯨ ꯌꯥꯎꯅꯤ, ꯑꯗꯨꯒꯤ ꯃꯇꯨꯡꯗ ꯍꯦꯟꯒꯠꯄ 200ꯁꯤꯁꯨ ꯄꯨꯜꯂꯒꯅꯤ ꯍꯧꯖꯤꯛꯀꯤ ꯀꯔꯦꯟ ꯄ꯭ꯔꯦꯖꯦꯟ ꯁꯦꯂꯔꯤ ꯑꯣꯏꯗꯧꯔꯤꯁꯦ, ꯑꯗꯨꯅꯤ ꯁꯤꯒꯤ ꯑꯣꯏꯔꯤꯁꯦ꯫ ꯑꯗꯨꯗꯤ ꯍꯧꯖꯤꯛ ꯁꯤꯗ ꯀꯌꯥ ꯑꯣꯏꯅꯤ? ꯄ꯭ꯂꯁ ꯇꯧꯔꯒ 1050 ꯑꯣꯏꯔꯅꯤꯀꯣ꯫ ꯍꯧꯖꯤꯛ ꯁꯤ ꯑꯍꯨꯝꯁꯤꯗꯒꯤ ꯑꯩꯅ ꯁꯤꯗꯒꯤ ꯖꯤꯔꯣ ꯑꯃ ꯀꯛꯂꯦ, ꯁꯤꯗꯒꯤ ꯖꯤꯔꯣ ꯑꯃ ꯀꯛꯑꯦ, ꯁꯤꯗꯒꯤ ꯖꯤꯔꯣ ꯑꯃ, ꯑꯗꯨꯗꯤ 105 ꯂꯩꯔꯦ, ꯁꯣꯝꯗꯅ 70 ꯂꯩꯔꯦ, ꯁꯣꯝꯗꯅ 100 ꯂꯩꯔꯦ꯫ ꯍꯧꯖꯤꯛ ꯁꯤꯒꯤꯁꯦ ꯑꯩꯅ ꯃꯉꯥꯅ ꯀꯛꯅꯕ ꯌꯥꯏꯑꯕ, ꯑꯗꯨꯒꯤ ꯂꯥꯏꯟ ꯑꯃꯇꯪ ꯑꯩ ꯈꯪꯅꯕ ꯍꯥꯏꯅ ꯏꯔꯒꯦ꯫ 21, ꯃꯉꯥ ꯂꯩꯔꯦ꯫ ꯃꯉꯥꯅ 70ꯁꯦ 15 ꯃꯔꯤ 70 ꯂꯩꯔꯦ꯫ ꯃꯉꯥꯅ 100ꯗ ꯑꯃꯨꯛ 25, 100 ꯂꯩꯔꯦ꯫ ꯑꯗꯨꯑꯣꯏꯗꯤ ꯍꯧꯖꯤꯛ ꯌꯦꯡꯉꯨ, ꯑꯗꯨꯅꯤ ꯃꯉꯥꯅ ꯄꯤꯛꯊꯍꯜꯂꯤ꯫ ꯁꯣꯝꯗꯁꯨ ꯃꯉꯥ ꯂꯩꯔꯦ, ꯁꯣꯝꯗꯁꯨ ꯃꯉꯥ, ꯁꯣꯝꯗꯁꯨ ꯃꯉꯥ, ꯆꯞ ꯃꯥꯟꯅꯕ ꯑꯍꯨꯝꯁꯦ ꯀꯦꯟꯁꯦꯜ ꯇꯧꯔꯦ꯫ Last 21 ratio 14 ratio 20, that means option number, ꯗꯣ ꯅꯝꯕꯔ ꯑꯣꯞꯁꯟꯁꯦ, ꯅꯝꯕꯔ 2 ꯑꯣꯞꯁꯟꯁꯦ, ꯁꯤꯅ ꯑꯟꯁꯔ ꯑꯣꯏꯔꯦ꯫ ꯁꯤꯒꯤꯁꯦ ꯍꯧꯖꯤꯛ ꯔꯤꯁꯦꯟꯠ ꯑꯦꯛꯖꯥꯝ, SSCꯒꯤ ꯑꯣꯏꯈꯤꯕ ꯑꯦꯛꯖꯥꯝꯗ ꯂꯥꯛꯄ ꯀꯣꯏꯁꯟꯅꯤ꯫ ꯃꯊꯪꯒꯤ ꯀꯣꯏꯁꯟ ꯌꯦꯡꯁꯤ꯫ 3 ꯔꯦꯁꯤꯌꯣ 6ꯁꯦ ꯀꯔꯤꯒ ꯃꯥꯟꯅꯩ ꯍꯥꯏꯔꯤꯕ? 3 ꯔꯦꯁꯤꯌꯣ Xꯁꯦ ꯀꯔꯤ ꯍꯥꯏꯅ ꯏꯅꯤ? 3 ꯔꯦꯁꯤꯌꯣ 6, ꯁꯣꯔꯤ, 3 ꯔꯦꯁꯤꯌꯣ Xꯁꯦ 12 ꯑꯁꯤꯒ ꯃꯥꯟꯅꯩ ꯍꯥꯏꯔꯤꯕ, 12, 20 ꯍꯥꯏꯕꯀꯣ꯫ ꯑꯗꯨꯑꯣꯏꯗꯤ ꯍꯧꯖꯤꯛ ꯀꯩ ꯇꯧꯅꯤ? 3 ꯔꯦꯁꯤꯌꯣ Xꯁꯦ ꯀꯩꯅꯣ? 3 ꯕꯥꯏ X꯫ ꯁꯤꯒꯤꯁꯦ ꯀꯩꯅꯣ? ꯏꯀ꯭ꯋꯦꯜ ꯇꯨꯒ ꯃꯥꯟꯅꯩꯕ, ꯗꯦꯠ ꯃꯤꯟꯁ ꯃꯥꯟꯅꯩ ꯍꯥꯏꯕ꯫ ꯑꯗꯨꯑꯣꯏꯗꯤ ꯁꯣꯝꯗꯅ ꯀꯔꯤ ꯑꯣꯏꯅꯤ? 12 ꯕꯥꯏ 20 ꯑꯣꯏꯔꯅꯤ꯫ ꯑꯗꯣ ꯃꯌꯥꯏꯗ ꯏꯀ꯭ꯋꯦꯜ ꯇꯨ ꯂꯩꯕ ꯇꯥꯔꯕꯗꯤ ꯃꯊꯛꯀꯤ ꯃꯁꯤꯡꯒ ꯃꯊꯛꯀꯤ ꯃꯁꯤꯡꯒ ꯀꯦꯟꯁꯦꯜ ꯇꯧꯕ ꯌꯥꯅꯤ, ꯃꯈꯥꯒꯤ ꯃꯁꯤꯡꯒ ꯃꯈꯥꯒꯤ ꯃꯁꯤꯡꯒ ꯀꯦꯟꯁꯦꯜ ꯇꯧꯕ ꯌꯥꯅꯤ꯫ ꯕꯠ ꯁꯤꯗ 12ꯀ 20ꯒꯁꯨ ꯀꯦꯟꯁꯦꯜ ꯇꯧꯕ ꯌꯥꯅꯤ꯫ ꯑꯗꯣ ꯑꯩꯅ ꯍꯧꯖꯤꯛꯁꯦ ꯑꯍꯨꯝꯅ 12ꯗ ꯃꯔꯤꯔꯛ ꯆꯠꯂꯤ, ꯃꯔꯤꯅ 20ꯗ ꯀꯌꯥꯔꯛ ꯆꯠꯂꯤ? ꯃꯉꯥꯔꯛ ꯆꯠꯂꯤ꯫ ꯍꯧꯖꯤꯛ ꯁꯤ ꯀ꯭ꯔꯣꯁ ꯇꯧꯕ ꯃꯇꯝꯗ ꯀꯔꯤꯁꯨ ꯂꯩꯇꯦ, ꯃꯉꯥ ꯃꯉꯥ ꯂꯩꯔꯦ, ꯁꯣꯝꯗꯅ X, that means X equal to ꯀꯔꯤ ꯑꯣꯏꯔꯅꯤ? 5 ꯑꯣꯏꯔꯦ꯫ ꯉꯁꯤ ꯇꯧꯖꯔꯤꯕ ꯄ꯭ꯔꯣꯕ꯭ꯂꯦꯝꯁꯤꯡ ꯑꯁꯤ ꯔꯦꯁꯤꯑꯣ ꯑꯦꯟ ꯄ꯭ꯔꯣꯄꯣꯔꯁꯟꯒꯤ ꯀꯔꯤꯅꯣ, ꯑꯍꯥꯟꯕ ꯄꯥꯔꯠꯅꯤ꯫ ꯃꯊꯪꯒꯤ ꯚꯤꯗꯤꯑꯣꯗ ꯔꯦꯁꯤꯑꯣ ꯑꯦꯟ ꯄ꯭ꯔꯣꯄꯣꯔꯁꯟꯒꯤ ꯑꯅꯤꯁꯨꯕ ꯄꯥꯔꯠ ꯂꯣꯏꯅ, ꯍꯥꯏꯕꯗꯤ ꯑꯌꯥꯝꯕ ꯇꯥꯏꯞꯁꯤꯡ ꯀꯚꯔ ꯇꯧꯖꯒꯅꯤ꯫ ꯑꯗꯣ ꯃꯌꯥꯝꯅ ꯑꯩꯒꯤ ꯆꯦꯅꯦꯜ ꯑꯁꯤꯕꯨ ꯁꯞꯄꯣꯔꯠ ꯇꯧꯕꯤꯌꯨ꯫ ꯌꯥꯝꯅ ꯀꯥꯟꯅꯒꯗꯕ, ꯌꯨꯁꯐꯨꯜ ꯑꯣꯏꯕ SSCꯒꯤ ꯄ꯭ꯔꯤꯚꯤꯌꯁ ꯏꯌꯔ ꯀꯣꯏꯁꯟ ꯉꯥꯛꯇꯅꯤ ꯑꯩꯅ ꯇꯧꯖꯈ꯭ꯔꯤꯕ ꯀꯣꯏꯁꯟ ꯃꯌꯥꯝ ꯑꯗꯣ꯫ ꯑꯗꯨꯒ ꯂꯦꯇꯦꯁꯀꯤꯁꯨ, ꯂꯦꯇꯦꯁ ꯍꯧꯖꯤꯛ ꯍꯧꯖꯤꯛ ꯑꯣꯏꯈꯤꯕ SSC CGLꯒꯤ ꯈꯪꯗꯦ, MTSꯀꯤ, GDꯒꯤ, CHSLꯒꯤ, CPOꯒꯤ ꯂꯣꯏꯅ ꯃꯤꯛꯁ ꯑꯞ ꯇꯧꯔꯒ ꯃꯊꯪꯒꯤ ꯔꯦꯁꯤꯑꯣ ꯄ꯭ꯔꯣꯄꯣꯔꯁꯟꯗ ꯑꯩ ꯁꯣꯏꯗꯅ ꯍꯥꯞꯆꯔꯛꯀꯦ꯫ ꯑꯗꯣ ꯃꯊꯪꯒꯤ ꯚꯤꯗꯤꯑꯣꯁꯨ ꯌꯥꯝꯅ ꯌꯥꯡꯅ ꯑꯞꯂꯣꯗ ꯇꯧꯕꯤꯔꯛꯀꯅꯤ꯫ ꯃꯌꯥꯝꯅꯁꯨ ꯁꯣꯏꯗꯅ ꯄꯥꯝꯕꯤꯒꯅꯤꯅ ꯈꯜꯂꯤ꯫